ꯇꯔꯥꯝꯅ ꯈꯨꯔꯨꯝꯖꯔꯤ꯫ ꯑꯗꯣꯝꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯂꯩꯀꯥꯏꯒꯤ ꯋꯥꯀꯠꯀꯤ 78ꯁꯨꯕ ꯑꯦꯄꯤꯁꯣꯗ ꯑꯁꯤꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯑꯩꯈꯣꯏ ꯃꯅꯤꯡꯗ ꯂꯩꯔꯤꯕ ꯂꯝꯕꯤ ꯑꯁꯤ ꯏꯝꯐꯥꯜ ꯗꯤꯃꯥꯄꯨꯔ ꯔꯣꯗ ꯍꯥꯏꯅꯁꯨ ꯈꯪꯅꯕ ꯅꯦꯁꯅꯦꯜ ꯍꯥꯏꯋꯦ ꯅꯝꯕꯔ 2ꯅꯤ꯫ ꯅꯦꯁꯅꯦꯜ ꯍꯥꯏꯋꯦ ꯅꯝꯕꯔ 2ꯁꯤꯗꯒꯤ ꯑꯩꯈꯣꯏ ꯂꯩꯔꯤꯕ ꯃꯐꯝ ꯑꯁꯤꯅ ꯆꯤꯡꯃꯩꯔꯣꯡꯒꯤ ꯑꯦꯔꯤꯌꯥꯅꯤ, ꯑꯗꯨꯒ ꯃꯐꯝ ꯑꯁꯤꯅ ꯇꯁꯦꯡꯅ ꯆꯤꯡꯃꯩꯔꯣꯡ ꯃꯃꯥꯡ ꯂꯩꯀꯥꯏꯅꯤ꯫ ꯉꯁꯤꯒꯤ ꯑꯦꯄꯤꯁꯣꯗꯁꯤꯗ ꯆꯤꯡꯃꯩꯔꯣꯡ ꯃꯃꯥꯡ ꯂꯩꯀꯥꯏꯒꯤ ꯃꯤꯌꯥꯝ ꯑꯃꯗꯤ ꯆꯤꯡꯃꯩꯔꯣꯡ ꯇꯥꯡꯈꯨꯜ ꯑꯦꯚꯦꯅ꯭ꯌꯨꯒꯤ ꯃꯤꯌꯥꯝꯅ ꯀꯔꯝꯕ ꯑꯋꯥꯕ ꯈꯨꯗꯣꯡꯆꯥꯗꯕ ꯃꯥꯌꯣꯛꯅꯔꯤ ꯍꯥꯏꯕꯁꯤ ꯈꯪꯃꯤꯟꯅꯔꯁꯤ꯫ So welcome to yet another episode of ꯂꯩꯀꯥꯏꯒꯤ ꯋꯥꯀꯠ, presented by Impact News. ꯇꯥꯗꯕ ꯇꯥꯍꯧꯔꯣ, ꯎꯗꯕ ꯎꯍꯧꯔꯣ꯫ ꯂꯩꯀꯥꯏꯁꯦ ꯑꯐ ꯅꯨꯡꯉꯥꯏꯁꯦ ꯑꯩꯈꯣꯏꯒꯤꯁꯦ ꯑꯩꯈꯣꯏ ꯍꯥꯏꯇꯥꯔꯦ ꯂꯝꯕꯦꯟꯒꯤ ꯈꯔ ꯄ꯭ꯔꯣꯕ꯭ꯂꯦꯝ ꯈꯔ ꯂꯩꯔꯦꯀꯣ, ꯑꯗꯒꯤ ꯇꯣꯇꯤ ꯇꯥꯗꯕ, ꯑꯗꯣ ꯇꯣꯇꯤꯁꯦ ꯁꯦꯝꯃꯅꯤ ꯁꯦꯝꯃꯅꯤ ꯁꯨꯝ ꯍꯥꯏ ꯂꯩꯔꯦ꯫ ꯑꯗꯣ ꯁꯦꯝꯕꯁꯦ ꯀꯅꯥꯅ ꯁꯦꯝꯗꯣꯏꯅꯣꯁꯨ ꯚꯥꯞ ꯇꯥꯗ꯭ꯔꯦ꯫ ꯁꯤ ꯃꯇꯥꯡꯁꯦ ꯑꯣꯏꯔꯒꯗꯤ ꯑꯩꯈꯣꯏꯁꯨ ꯁꯦꯝꯃꯤꯟꯅꯕ ꯃꯤꯁꯦ ꯊꯣꯛꯂꯛꯇ꯭ꯔꯦ ꯍꯧꯖꯤꯛꯐꯥꯎꯗꯤ꯫ ꯏꯃꯥꯗꯤ ꯀꯥꯏꯗꯩꯅꯣ? ꯑꯩꯗꯤ ꯈꯥꯡꯉꯕꯣꯛꯇꯩꯅꯦ꯫ ꯑꯣ, ꯕꯟ ꯇꯧꯗꯣꯔꯦꯅ꯫ ꯕꯟ ꯇꯧꯗꯣꯔꯦ꯫ ꯑꯣ, ꯂꯤꯂꯣꯡ ꯕꯟ ꯇꯧꯗꯣꯔꯦꯅ ꯍꯟꯒꯦ ꯇꯧꯔꯤꯕ꯫ ꯑꯩꯈꯣꯏ ꯁꯤꯗꯤ ꯀꯔꯤꯝ ꯅꯨꯡꯉꯥꯏꯅꯤꯉꯥꯏ ꯂꯩꯇ꯭ꯔꯦ꯫ ꯂꯝꯕꯤ ꯅꯨꯡꯉꯥꯏꯇ꯭ꯔꯦ, ꯑꯗꯒꯤ ꯏꯁꯤꯡ ꯅꯨꯡꯉꯥꯏꯇ꯭ꯔꯦ ꯀꯣ, ꯑꯗꯩ ꯁꯣꯔꯣꯛ ꯅꯨꯡ ꯎꯐꯨꯟ ꯅꯨꯡꯐꯨꯟ ꯇꯥꯏꯕ ꯃꯌꯥꯝꯁꯤꯒ ꯁꯤ ꯃꯉꯥꯏꯔꯦ꯫ ꯅꯨꯡꯉꯥꯏꯕꯕꯨ ꯏꯔꯩ ꯂꯩꯇꯦ, ꯀꯣꯟꯅ ꯅꯨꯡꯉꯥꯏꯔꯛꯀꯗ꯭ꯔꯥ ꯈꯪꯗꯦ꯫ ꯁꯤꯒꯤ ꯂꯝꯕꯤꯁꯤꯁꯨ ꯊꯥ 2 ꯍꯥꯏꯕꯁꯦ ꯀꯨꯏꯔꯦ꯫ ꯑꯩꯈꯣꯏ ꯂꯩꯔꯛ ꯃꯅꯨꯡ ꯆꯪꯐꯝꯁꯦ ꯑꯗꯨꯝ ꯑꯉꯥꯡ ꯅꯨꯕꯤ ꯆꯠꯊꯣꯛ ꯆꯠꯁꯤꯟ ꯂꯝꯕꯤꯗꯤ ꯑꯗꯨꯝ ꯆꯠꯀꯅꯤ, ꯐꯥꯎꯗꯣꯛ ꯐꯥꯎꯖꯤꯟ ꯇꯧꯕꯅꯤ ꯐꯥꯎꯗꯣꯛꯑꯦꯅ ꯂꯝꯕꯤꯗꯤ ꯁꯣꯔꯣꯛ ꯅꯦꯁꯅꯦꯜ ꯍꯥꯏꯋꯦꯗ ꯑꯩꯈꯣꯏ ꯁꯤꯗꯩꯅ ꯍꯦꯟꯅ ꯆꯪꯉꯦ꯫ ꯑꯉꯥꯡ ꯅꯨꯕꯤ ꯊꯣꯔꯛꯄꯗꯨꯁꯨ ꯌꯥꯝꯅ ꯄ꯭ꯔꯣꯕ꯭ꯂꯦꯝ ꯑꯣꯏꯔꯦ꯫ ꯑꯩꯈꯣꯏꯗꯤ ꯑꯋꯥꯕ ꯑꯃ ꯑꯣꯏꯔꯦꯕ, ꯂꯝꯕꯤꯁꯤ ꯁꯦꯝꯕꯤꯗꯦ꯫ ꯅꯦꯁꯅꯦꯜ ꯍꯥꯏꯋꯦ ꯅꯝꯕꯔ 2ꯒꯁꯨ ꯊꯪꯅꯔ ꯂꯩꯕꯅꯤꯅ ꯂꯝꯕꯤꯁꯤꯗ ꯃꯤ ꯆꯠꯄꯒꯤ ꯆꯥꯡꯁꯦ ꯌꯥꯝ ꯋꯥꯡꯉꯦ ꯍꯥꯏꯕꯅꯦ꯫ ꯑꯗꯣ ꯂꯝꯕꯤꯁꯦ ꯁꯨꯃꯥꯏꯅ ꯁꯦꯝꯕꯤꯗꯨꯅ ꯂꯩꯔꯤꯁꯦ ꯆꯍꯤ ꯀꯌꯥꯃꯨꯛꯇꯤ ꯁꯨꯔꯦꯅ ꯈꯟꯕꯤ? ꯁꯤꯁꯦ ꯀꯩꯅꯣꯅꯦ, ꯍꯌꯦꯡ ꯍꯧꯖꯤꯛ ꯚꯣꯠ ꯃꯌꯥꯗ ꯁꯦꯝꯃꯛꯀꯗ꯭ꯔꯥꯅ ꯈꯜꯂꯦ꯫ ꯁꯤ ꯁ꯭ꯀꯨꯜꯁꯤꯕꯨ ꯍꯥꯏꯗꯤ ꯐꯪꯁꯟ ꯇꯧꯔꯤꯕ ꯃꯍꯩꯔꯣꯏ ꯇꯝꯅꯔꯤꯕ ꯖꯥꯠꯂꯣ? ꯇꯝꯃꯦ, ꯇꯝꯕꯗꯤ ꯐꯖꯅ ꯇꯝꯃꯤ꯫ ꯑꯗꯨꯒ ꯁꯥꯇ꯭ꯔꯁꯤ ꯈꯔꯕꯨꯗꯤ ꯑꯗꯨꯝ ꯂꯩꯇꯕꯩ ꯋꯥ? ꯁꯥꯇ꯭ꯔꯗꯤ ꯈꯔꯗꯤ ꯑꯗꯨꯝ ꯂꯩ, ꯌꯥꯝꯅ ꯄꯨꯔꯥ ꯐꯨꯜ ꯑꯣꯏꯅ ꯂꯩꯇꯕ ꯍꯥꯏꯇꯥꯔꯦ꯫ ꯆꯤꯡꯃꯩꯔꯣꯡꯁꯤꯗꯤ ꯑꯩꯈꯣꯏꯒꯤ ꯀꯩ ꯍꯥꯏꯇꯥꯔꯦ, ꯏꯝꯐꯥꯜ ꯁꯤꯇꯤꯒꯤ 0 ꯃꯥꯏꯜꯗ ꯂꯩꯕ, ꯏꯝꯐꯥꯜ ꯁꯤꯇꯤꯒꯤ ꯌꯦꯛ ꯂꯥꯎꯕ ꯃꯐꯝ ꯑꯃꯅꯤ ꯍꯥꯏꯇꯥꯔꯦ꯫ ꯑꯗꯨꯅ ꯍꯧꯖꯤꯛꯀꯥꯟꯗꯤ ꯆꯤꯡꯃꯩꯔꯣꯡꯒꯤ ꯑꯉꯥꯡꯁꯤꯡꯁꯤ ꯁꯨꯝꯕ ꯒꯚꯔꯟꯃꯦꯟ ꯍꯥꯏ ꯁ꯭ꯀꯨꯜꯗꯗꯤ ꯇꯝꯃꯝꯗꯧ ꯃꯥꯟꯗꯦ꯫ ꯇꯝꯗ꯭ꯔꯦ꯫ ꯑꯌꯥꯝꯕ ꯀꯩꯅꯣꯗ, ꯑꯌꯥꯝꯕ ꯄ꯭ꯔꯥꯏꯚꯦꯠ ꯁ꯭ꯀꯨꯜꯗ ꯂꯣꯏ ꯑꯌꯥꯝꯕ ꯆꯠꯅꯔꯕꯅꯤꯅ, ꯁꯤ ꯁ꯭ꯀꯨꯜ ꯑꯃ ꯂꯩꯔꯤ ꯍꯥꯏꯕꯒꯤ ꯑꯗꯨꯝ ꯃꯃꯤꯡ ꯈꯛꯇꯒꯤ ꯍꯥꯏꯕ ꯇꯥꯔꯦ꯫ ꯑꯌꯥꯝꯕꯅ ꯄ꯭ꯔꯥꯏꯚꯦꯠꯇ ꯂꯣꯏ ꯊꯥꯅꯔꯦ ꯍꯥꯏꯕꯅꯤꯅ, ꯁꯤꯒꯤ ꯁ꯭ꯀꯨꯜꯁꯤꯗ ꯃꯍꯩꯔꯣꯏ ꯈꯔꯁꯨ ꯂꯥꯛꯏ ꯍꯥꯏ꯫ ꯂꯥꯛꯏꯁꯦ ꯀꯥꯏꯗꯩ? ꯆꯤꯡꯃꯩꯔꯣꯡꯗꯩ ꯅꯠꯇꯕ ꯖꯥꯠꯂꯥ? ꯆꯤꯡꯃꯩꯔꯣꯡꯒꯤ ꯑꯌꯥꯝꯕꯁꯨ, ꯑꯗꯒꯤ ꯂꯩꯍꯦꯡꯒꯣꯟꯁꯨ ꯌꯥꯎꯔꯦꯀꯣ, ꯑꯗꯩ ꯄꯥꯝꯕꯩ ꯀꯣꯂꯣꯅꯤ ꯌꯥꯎꯔꯦ, ꯑꯗꯒꯤ ꯑꯩꯈꯣꯏ ꯃꯃꯥꯡ ꯃꯈꯥ ꯂꯩꯀꯥꯏ ꯍꯥꯏꯇꯥꯔꯦ, ꯂꯣꯏꯅꯃꯛ ꯑꯌꯥꯝꯕꯒꯤ ꯃꯤꯛꯁ ꯍꯥꯏꯇꯥꯔꯦ꯫ ꯂꯩꯀꯥꯏꯒꯤ ꯋꯥꯀꯠ꯫ ꯅꯦꯁꯅꯦꯜ ꯍꯥꯏꯋꯦ ꯅꯝꯕꯔ 2ꯗꯒꯤ ꯆꯪꯉꯛꯑꯒ ꯇꯥꯡꯈꯨꯜ ꯑꯦꯚꯦꯅ꯭ꯌꯨ ꯇꯥꯈꯤꯕ ꯂꯝꯕꯤꯁꯤꯗꯤ ꯌꯥꯝ ꯁꯥꯊꯤꯅ ꯐꯠꯇ꯭ꯔꯦ ꯍꯥꯏꯇꯥꯔꯦ꯫ ꯀꯣꯏꯂꯥꯁꯄꯨꯗꯤ ꯊꯥꯔꯝꯕꯒꯤ ꯃꯃꯤ ꯇꯥꯔꯤ, ꯑꯗꯨꯕꯨ ꯀꯣꯝꯁꯦ ꯆꯥꯎꯅ ꯆꯥꯎꯅ ꯇꯧꯔꯒ ꯂꯩꯔꯦ꯫ ꯑꯗꯨꯒ ꯏꯔꯝ ꯅꯂꯥꯒꯤ ꯀꯟꯗꯤꯁꯟꯁꯨ ꯌꯥꯝ ꯐꯠꯇꯦ꯫ ꯃꯁꯤ ꯅꯂꯥꯁꯤꯗꯤ ꯂꯩꯇꯕꯒꯤ ꯃꯑꯣꯡꯗꯅꯤ ꯂꯩꯔꯤꯁꯦ꯫ ꯑꯗꯨꯝ ꯃꯇꯦꯛ ꯑꯃ ꯃꯁꯥ ꯃꯁꯥꯒꯤ ꯌꯨꯝꯒꯤ ꯃꯄꯥꯗ ꯈꯤꯇꯪ ꯇꯧꯅꯕ ꯇꯥꯔꯒꯁꯨ ꯈꯔ ꯃꯃꯥꯡꯗ ꯍꯥꯏꯈ꯭ꯔꯒꯗꯤ ꯅꯂꯥꯁꯦ ꯂꯣꯏ ꯃꯥꯡꯈ꯭ꯔꯦ꯫ ꯑꯩꯈꯣꯏ ꯂꯩꯀꯥꯏꯁꯤꯗꯤ ꯁꯦꯡꯅ ꯍꯥꯏꯔꯗꯤ ꯌꯥꯝꯅ ꯏꯝꯐꯥꯜ ꯃ꯭ꯌꯨꯅꯤꯁꯤꯄꯥꯂꯤꯇꯤꯅꯤ ꯍꯥꯏꯔꯒꯁꯨ ꯌꯥꯝꯅ ꯐꯤꯕꯝ ꯇꯥꯗ꯭ꯔꯦ ꯍꯥꯏꯇꯥꯔꯦ꯫ ꯂꯝꯕꯤ ꯊꯣꯡꯁꯤ ꯑꯩꯈꯣꯏ ꯖꯦꯅꯦꯔꯦꯜ ꯏꯂꯦꯛꯁꯟ ꯉꯥꯏꯕꯒꯤ ꯐꯤꯕꯝꯗ ꯑꯗꯨꯝ ꯂꯩꯔꯦ ꯍꯥꯏꯇꯥꯔꯦ꯫ ꯃꯃꯥꯡꯗ ꯂꯩꯔꯤꯕ ꯂꯝꯕꯤꯁꯦ ꯍꯦꯛ ꯂꯦꯇꯦꯁꯇ ꯍꯥꯏꯇꯥꯔꯦꯅꯦ, ꯏꯁꯥꯅ ꯅꯤꯡꯁꯤꯡꯕꯤꯕꯗ ꯀꯔꯝꯕ ꯃꯇꯝꯗ ꯅꯤꯡꯊꯤꯅ ꯀꯣꯏꯂꯥꯁ ꯊꯥꯔ ꯂꯩꯔꯝꯃꯣ? ꯆꯍꯤ 5-6ꯀꯤ ꯃꯃꯥꯡꯗ ꯑꯃꯨꯛꯇꯪ ꯊꯥꯔꯝꯃꯤ꯫ ꯑꯗꯨꯗꯤ ꯇꯔꯝ ꯑꯃ ꯄꯨꯔꯥ ꯂꯥꯟꯈ꯭ꯔꯦ꯫ ꯇꯥꯔꯝ ꯑꯃ ꯑꯗꯨ ꯌꯥꯝ ꯄꯥꯅ ꯊꯥꯔꯝꯃꯤ, ꯑꯗꯨ ꯊꯥ ꯑꯃ ꯑꯅꯤ ꯂꯣꯏꯔꯒ ꯑꯗꯨꯝ ꯁꯤꯒꯤ ꯐꯤꯕꯝꯗ ꯍꯟꯖꯤꯜꯂꯛꯈꯤ ꯑꯗꯨꯝ꯫ ꯁ꯭ꯋꯥꯏꯁꯦ ꯏꯁꯤꯡꯁꯨ ꯌꯥꯝ ꯅꯨꯡꯉꯥꯏꯇ ꯃꯥꯜꯂꯦ꯫ ꯋꯥꯇꯔ ꯁꯄ꯭ꯂꯥꯏꯒꯤ ꯀꯅꯦꯛꯁꯟ ꯍꯥꯏꯗꯤ ꯄꯥꯏꯞ ꯂꯥꯏꯟ ꯑꯝꯇ ꯂꯩꯇꯕ ꯖꯥꯠꯂꯣ? ꯂꯩꯇꯦ꯫ ꯄꯥꯏꯞ ꯂꯥꯏꯟ ꯁꯨꯡꯂꯩ ꯂꯩꯇꯦ꯫ ꯇꯣꯇꯤ ꯄꯥꯏꯞ ꯂꯥꯏꯟ ꯀꯩꯀꯥ ꯊꯥꯏꯅ ꯂꯩꯔꯝꯃꯤ, ꯑꯗꯨ ꯍꯧꯖꯤꯛ ꯂꯩꯈꯤꯗ꯭ꯔꯦ꯫ ꯇꯣꯇꯤꯒꯤ ꯃꯃꯤꯁꯤꯗ ꯇꯥꯗ꯭ꯔꯦ꯫ ꯍꯧꯖꯤꯛ ꯍꯦꯟꯄꯝ ꯈꯔ ꯂꯩ, ꯍꯦꯟꯄꯝꯁꯤꯁꯨ ꯑꯌꯥꯝꯕꯅ ꯑꯝꯇ ꯌꯥꯗ꯭ꯔꯦ꯫ ꯆꯤꯡꯃꯩꯔꯣꯡꯒꯤꯗꯤ ꯍꯧꯖꯤꯛ ꯁꯦꯡꯅ ꯍꯥꯏꯔꯕꯗ ꯏꯁꯤꯡ ꯇꯦꯡꯀꯤ ꯊꯧꯖꯤꯜꯂꯛꯏꯁꯤꯅꯤ꯫ ꯃꯁꯤꯅ ꯑꯩꯈꯣꯏꯒꯤ ꯋꯥꯇꯔ ꯁꯄ꯭ꯂꯥꯏ ꯇꯥꯔꯦ꯫ Integrated Urban Drinking Water Supply Scheme ꯂꯩ ꯍꯥꯏꯁꯤ ꯑꯩꯈꯣꯏ ꯄ꯭ꯔꯥꯏꯚꯦꯠ ꯇꯦꯡꯀꯔꯁꯤꯡꯁꯤ ꯑꯣꯏꯔꯝꯃꯅꯤ꯫ ꯏꯁꯤꯡꯁꯦ ꯄ꯭ꯔꯥꯏꯚꯦꯠꯀꯤ ꯁꯄ꯭ꯂꯥꯏꯌꯔꯅ ꯄꯤꯕ ꯑꯣꯏꯔꯝꯃꯦ, ꯒꯚꯔꯟꯃꯦꯟꯠ ꯁꯥꯏꯠꯇꯩꯗꯤ ꯀꯩꯝ ꯄꯤꯔꯝꯗ꯭ꯔꯦ꯫ ꯀꯗꯥꯏꯗ ꯊꯥꯗꯔꯤꯕ ꯃꯣꯏꯒꯤ ꯀ꯭ꯔꯣꯔꯁ ꯑꯣꯐ ꯃꯅꯤ ꯍꯥꯏꯇꯥꯔꯦ, ꯂꯨꯄꯥ ꯀꯔꯣꯔ ꯀꯔꯣꯔ ꯀꯌꯥ ꯏꯁꯤꯡꯗ ꯊꯥꯗꯈ꯭ꯔꯦ ꯍꯥꯏꯔꯦ꯫ ꯏꯁꯤꯡꯗ ꯊꯥꯗꯩ ꯖꯥꯠꯂꯥ? ꯋꯥꯇꯔ ꯁꯄ꯭ꯂꯥꯏ ꯁꯦꯝꯒꯠꯅꯕꯒꯤꯗꯃꯛꯇ ꯊꯥꯗꯔꯦ, ꯒ꯭ꯌꯥꯟ ꯃꯦꯟ ꯇꯥꯗ꯭ꯔꯦ꯫ ꯑꯩꯈꯣꯏꯒꯤ ꯄꯣꯠ ꯂꯩ ꯂꯥꯛꯄ ꯑꯗꯒꯤ ꯄꯣꯠ ꯌꯣꯜꯂꯤꯕ ꯃꯤ ꯃꯌꯥꯝ ꯂꯩꯔꯦ, ꯃꯌꯥꯝꯗꯣ ꯃꯊꯪ ꯃꯊꯪ ꯍꯪꯖꯔꯒꯦ꯫ ꯄꯣꯠ ꯌꯣꯜꯂꯤꯁꯤꯗꯤ ꯍꯥꯟꯅ ꯍꯪꯖꯔꯒꯦ꯫ ꯂꯩꯀꯥꯏꯁꯤ ꯀꯔꯝ ꯀꯔꯝ ꯇꯧꯕꯤꯔꯤꯒꯦ? ꯂꯩꯀꯥꯏ ꯌꯥꯝ ꯅꯨꯡꯉꯥꯏꯔꯤ ꯍꯥꯏꯇꯥꯕꯅꯦ꯫ ꯍꯥꯏꯗꯤ ꯁꯤ ꯆꯠꯂꯤꯕ ꯃꯌꯥꯝꯁꯤꯡ ꯅꯣꯡ ꯇꯥꯔꯗꯤ ꯑꯗꯨꯝ ꯈꯣꯡ ꯊꯥꯡꯒꯠꯂꯒ ꯑꯗꯨꯝ ꯆꯠꯅꯩ꯫ ꯂꯩꯀꯥꯏꯒꯤ ꯅꯨꯄꯤ ꯑꯉꯥꯡꯁꯤꯡ ꯍꯥꯏꯇꯥꯔꯦ, ꯅꯣꯡ ꯇꯥꯔꯗꯤ ꯃꯄꯥꯟ ꯊꯣꯛꯅꯤꯡꯗ꯭ꯔꯦ꯫ ꯄꯣꯠ ꯂꯩꯕꯁꯨ ꯃꯣꯏ ꯆꯠꯄꯗ ꯇꯜꯂꯦ, ꯍꯥꯏꯗꯤ ꯂꯝꯕꯤꯁꯤꯒꯤ ꯃꯇꯨꯡ ꯏꯟꯅ꯫ ꯋꯥꯇꯔ ꯁꯄ꯭ꯂꯥꯏꯒꯤ ꯏꯁꯤꯡ ꯊꯛꯇꯕ ꯌꯥꯝ ꯀꯨꯏꯔꯦꯕꯀꯣ꯫ ꯁ꯭ꯋꯥꯏꯁꯤꯗ ꯋꯥꯇꯔ ꯁꯄ꯭ꯂꯥꯏꯒꯤ ꯄꯥꯏꯞ ꯂꯥꯏꯟꯁꯦ ꯁꯨꯡꯂꯩꯃꯛ ꯂꯩꯇ꯭ꯔꯕ ꯖꯥꯠꯂꯥ? ꯁꯤꯗꯤ ꯂꯩꯔꯝꯃꯦ ꯆꯍꯤ 10ꯃꯨꯛꯀꯤ ꯃꯃꯥꯡꯗ ꯍꯥꯟꯅ, ꯑꯗꯨꯁꯨ ꯆꯍꯤ 5ꯃꯨꯛ ꯇꯥꯔꯝꯃꯦ꯫ ꯑꯗꯨ ꯃꯇꯨꯡꯗ ꯑꯥꯗ ꯌꯥꯝ ꯇꯧꯔꯦ, ꯑꯗꯨꯝ ꯃꯊꯪ ꯃꯊꯪ ꯁꯨꯝ ꯂꯩꯕꯥꯛ ꯊꯣꯟꯖꯤꯟ꯫ ꯀꯌꯥꯝ ꯀꯨꯏꯔꯒꯦ ꯍꯥꯏꯔꯤꯕ ꯋꯥꯔꯤꯁꯦ, ꯏꯁꯤꯡ ꯐꯪꯉꯝꯕꯁꯦ? 2000 ꯑꯗꯥꯏꯗ ꯐꯪꯉꯦ, 9꯫ 2009 ꯑꯗꯥꯏꯐꯥꯎꯗꯤ ꯐꯪꯉꯝꯃꯦꯕ꯫ ꯁꯣꯂꯤꯗ ꯋꯦꯁꯇꯤ ꯀꯃꯥꯏꯅ ꯇꯧꯔꯤꯒꯦ? IMCꯒꯤ ꯑꯦꯔꯤꯌꯥꯅꯤꯅ ꯁꯣꯂꯤꯗ ꯋꯦꯁꯀꯤ ꯖꯤꯔꯣ ꯒꯥꯔꯕꯦꯖꯀꯗꯣ ꯂꯩꯇꯕ ꯖꯥꯠꯂꯥ ꯁ꯭ꯋꯥꯏꯗ? ꯑꯗꯣ ꯂꯥꯛꯑꯦ, ꯑꯗꯨꯁꯨ ꯁꯝꯅ ꯍꯥꯏꯔꯒꯗꯤ ꯃꯅꯤꯄꯨꯔꯗꯁꯨ ꯂꯣꯏ ꯐ꯭ꯂꯣꯞ ꯑꯣꯏꯔꯦꯗ꯫ ꯑꯦꯅꯤꯊꯤꯡ ꯐ꯭ꯂꯣꯞ꯫ ꯏꯁꯤꯡꯒꯤ, ꯃꯩꯒꯤ ꯑꯣꯏꯔꯦ, ꯃꯩꯗꯤ ꯈꯔ ꯐꯒꯠꯂꯦ꯫ ꯖꯤꯔꯣ ꯒꯥꯔꯕꯦꯖꯀꯤ ꯌꯥꯝꯅ ꯆꯥꯎꯕ, IMCꯒꯤ ꯖꯤꯔꯣ ꯒꯥꯔꯕꯦꯖ ꯀꯥꯏꯅ ꯌꯥꯝ ꯃꯃꯤꯡ ꯆꯠꯄ ꯑꯃꯣꯠ ꯑꯀꯥꯏ ꯂꯩꯍꯟꯗꯕꯒꯤ, ꯖꯤꯔꯣ ꯒꯥꯔꯕꯦꯖ ꯑꯃꯠꯇ ꯂꯩꯍꯟꯗꯕꯒꯤ ꯁ꯭ꯀꯤꯝ ꯂꯩꯈ꯭ꯔꯕꯅꯤ꯫ ꯑꯗꯨꯕꯨ ꯑꯩꯈꯣꯏ ꯆꯤꯡꯃꯩꯔꯣꯡ ꯃꯃꯥꯡ ꯂꯩꯀꯥꯏꯗꯗꯤ ꯍꯥꯏꯇꯥꯔꯦ, ꯖꯤꯔꯣ ꯒꯥꯔꯕꯦꯖ ꯍꯥꯏꯕꯅꯤ, ꯁꯤꯗ 100% ꯒꯥꯔꯕꯦꯖ ꯉꯥꯛꯇ ꯉꯥꯏꯔꯦ ꯍꯥꯏꯇꯥꯔꯦ꯫ ꯂꯝꯕꯤꯒꯤ ꯅꯥꯛ ꯌꯦꯠꯁꯤꯗ ꯍꯨꯟꯗꯣꯛꯐꯝ ꯂꯩꯇꯕꯒꯤ ꯃꯃꯤ ꯇꯥꯔꯤ꯫ ꯑꯗꯨꯒ ꯑꯩꯈꯣꯏꯒꯤ ꯒꯥꯔꯕꯦꯖ ꯄꯤꯛꯑꯞ ꯁꯤꯁꯇꯦꯝꯗꯤ ꯂꯥꯛꯏ ꯍꯥꯏ, ꯑꯗꯨ ꯇꯣꯏꯅ ꯂꯥꯛꯇꯕ ꯖꯥꯠꯂꯥ, ꯅꯠꯇ꯭ꯔꯒ ꯂꯥꯛ ꯂꯥꯛꯅ ꯃꯌꯥꯝꯁꯦ ꯉꯥꯏ ꯉꯝꯅꯗꯗꯅ ꯂꯝꯕꯤ ꯃꯇꯥꯏꯗ ꯍꯨꯟꯗꯣꯛꯅꯕ꯭ꯔꯥ ꯑꯃꯗꯤ ꯁꯣꯏꯗ꯭ꯔꯦ꯫ ꯄꯥꯕꯨꯡ ꯑꯃ ꯆꯪꯉꯤ, ꯄꯥꯕꯨꯡꯗ ꯍꯪꯖꯔꯒꯦ꯫ ꯄꯥꯕꯨꯡ, ꯃꯃꯥꯡ ꯂꯩꯀꯥꯏꯗꯒꯤ ꯅꯠꯇ꯭ꯔꯣ? ꯀꯥꯏ ꯆꯠꯄꯤꯔꯨꯕꯅꯣ ꯄꯥꯕꯨꯡꯕꯨ? ꯑꯩ ꯁꯥꯏꯀꯜ ꯋꯥꯔꯛꯁꯣꯞꯇ ꯁꯥꯏꯀꯜ ꯁꯦꯝꯖꯔꯨꯕꯅꯦ꯫ ꯃꯃꯥꯡ ꯂꯩꯀꯥꯏꯁꯦ ꯀꯔꯝ ꯀꯔꯝ ꯇꯧꯕꯤꯔꯤꯒꯦ? ꯃꯃꯥꯡ ꯂꯩꯀꯥꯏꯁꯤꯗꯤ ꯏꯕꯨꯡꯉꯣ, ꯆꯤꯡꯃꯩꯔꯣꯡꯁꯤꯗꯤ ꯃ꯭ꯌꯨꯅꯤꯁꯤꯄꯥꯜ ꯑꯦꯔꯤꯌꯥꯒꯤ ꯋꯥꯡꯃꯗ ꯂꯩꯔꯦ ꯍꯥꯏꯕ ꯌꯥꯔꯕꯅꯤ꯫ ꯀꯩꯅꯣ, ꯋꯥꯔꯗ ꯅꯝꯕꯔ 26ꯅꯤ ꯍꯥꯏꯗ, IMCꯒꯤ ꯀꯣꯔꯄꯣꯔꯦꯁꯟꯁꯨ ꯑꯣꯜꯂꯦ ꯍꯥꯏꯔꯦ, ꯌꯥꯝ ꯆꯥꯎꯈꯠꯐꯝ ꯊꯣꯛꯏꯅ, ꯆꯤꯡꯃꯩꯔꯣꯡꯗꯤ ꯃꯃꯤꯡꯁꯨ ꯌꯥꯝ ꯆꯠꯂꯤ꯫ ꯑꯗꯨꯕꯨꯁꯦ ꯍꯧꯖꯤꯛ ꯔꯦꯀꯣꯔꯗꯤꯡ ꯂꯥꯛꯏꯕꯅꯤꯅ ꯀꯥꯕꯛ ꯀꯥꯕꯛ ꯀꯥꯞꯄꯒ ꯌꯦꯡꯕꯤꯌꯣ꯫ ꯆꯥꯎꯈꯠꯇꯕ ꯌꯥꯕ, ꯂꯝꯕꯤ ꯊꯣꯡ ꯐꯠꯇ꯭ꯔꯦ, ꯀꯣ, ꯗ꯭ꯔꯦꯟ ꯌꯥꯗ꯭ꯔꯦ, ꯁꯣꯔꯣꯛ ꯂꯝꯕꯤꯅ ꯅꯣꯡ ꯇꯥꯔꯒ ꯁꯣꯔꯣꯛꯇ ꯏꯁꯤꯡ ꯆꯦꯜꯂꯦ, ꯗ꯭ꯔꯦꯟꯗ ꯆꯦꯟꯗ꯭ꯔꯦ꯫ ꯑꯗꯒꯤ ꯃꯁꯤꯅ ꯒꯣꯔꯃꯦꯟꯅ ꯁꯦꯝꯕꯁꯨ ꯋꯥꯠꯂꯦ꯫ ꯑꯗꯒꯤ ꯂꯩꯔꯤꯕ ꯌꯨꯝ ꯌꯨꯝꯁꯤꯡꯒꯤꯅꯁꯨ ꯑꯩꯈꯣꯏ ꯃꯇꯤꯛ ꯆꯥꯕ ꯑꯩꯒꯤ ꯗ꯭ꯔꯦꯟ ꯀꯣꯊꯣꯛ ꯈꯣꯊꯣꯛ ꯇꯧꯗ꯭ꯔꯕꯅꯤꯅꯀꯣ, ꯃꯁꯤ ꯑꯗꯨꯛꯀꯤ ꯃꯇꯤꯛ ꯅꯨꯡꯉꯥꯏꯇ꯭ꯔꯦ꯫ ꯁꯤꯗꯤ ꯂꯣꯀꯦꯜ MLAꯅꯁꯨ ꯌꯦꯡꯕꯤꯗ꯭ꯔꯦ, ꯑꯗꯒꯤ ꯁꯤꯒꯤ ꯀꯟꯁꯜ ꯀꯥꯎꯟꯁꯤꯂꯔꯅꯁꯨ ꯐꯖꯅ ꯌꯦꯡꯕꯤꯗ꯭ꯔꯦ꯫ ꯑꯗꯨꯕꯨ ꯑꯅꯧꯕ ꯀꯥꯎꯟꯁꯤꯂꯔ ꯂꯥꯛꯈ꯭ꯔꯦ꯫ ꯍꯟꯗꯛꯇꯤ ꯀꯥꯎꯟꯁꯤꯂꯔꯁꯨ ꯀꯣꯔꯄꯣꯔꯦꯇꯔ ꯍꯥꯏꯔ ꯃꯥꯜꯂꯦ꯫ ꯑꯅꯧꯕ ꯀꯣꯔꯄꯣꯔꯦꯇꯔ ꯂꯥꯛꯈ꯭ꯔꯦ, ꯋꯥꯔꯗ ꯃꯦꯝꯕꯔꯁꯤꯡꯁꯨ ꯂꯥꯛꯈ꯭ꯔꯦ꯫ ꯃꯔꯝ ꯑꯗꯨꯅ ꯂꯩꯀꯥꯏꯁꯤꯗ ꯑꯍꯣꯡꯕ ꯈꯔ ꯂꯥꯛꯄ ꯌꯥꯏ ꯍꯥꯏꯕꯒꯤ ꯊꯥꯖꯕ ꯑꯃ ꯊꯝꯃꯤ꯫ ꯑꯗꯨꯒ ꯏꯂꯦꯛꯁꯟꯁꯨ ꯀꯨꯏꯗ꯭ꯔꯦ, ꯖꯦꯅꯔꯦꯜ ꯏꯂꯦꯛꯁꯟ ꯁ꯭ꯇꯦꯠ ꯑꯦꯁꯦꯝꯕ꯭ꯂꯤꯒꯤ꯫ ꯃꯔꯝ ꯑꯗꯨꯅ ꯂꯩꯀꯥꯏꯁꯤꯗ ꯑꯊꯨꯕ ꯊꯥ 3-4ꯒꯤ ꯃꯅꯨꯡꯁꯤꯗ ꯆꯦꯟꯖꯦꯁ ꯂꯥꯛꯄ ꯌꯥꯏ ꯍꯥꯏꯕꯅꯤ꯫ ꯑꯗꯨꯕꯨ ꯏꯂꯦꯛꯁꯟ ꯂꯥꯛꯇꯣꯔꯦ ꯍꯥꯏꯗꯨꯅ ꯂꯝꯕꯤ ꯊꯣꯡ ꯁꯦꯝꯃꯛꯄ, ꯂꯩꯀꯥꯏꯁꯤꯗ ꯗꯤꯕꯂꯞꯃꯦꯟ ꯂꯥꯛꯀꯗꯧꯔꯤꯕꯁꯤ ꯀꯔꯤꯅꯣ ꯍꯥꯏꯕꯒꯤ ꯋꯥꯍꯪꯗꯨꯃꯗꯤ ꯍꯪꯐꯝ ꯊꯣꯛꯏ꯫ ꯆꯍꯤ 5-10ꯁꯦ ꯇꯨꯃꯤꯟꯅ ꯑꯗꯨꯃꯛ ꯂꯩꯔꯛꯂꯒ ꯏꯂꯦꯛꯁꯟ ꯃꯌꯥ ꯌꯧꯔꯛꯑꯀꯥꯟꯗꯗ ꯑꯩꯈꯣꯏ ꯂꯝꯕꯤ ꯁꯦꯝꯗꯣꯔꯦ, ꯗꯤꯕꯂꯞꯃꯦꯟꯒꯤ ꯊꯕꯛ ꯇꯧꯗꯣꯔꯦ ꯍꯥꯏꯕꯁꯤ ꯊꯕꯛ ꯇꯧꯔꯛꯀꯗꯣꯔꯤꯕ, ꯂꯝꯕꯤ ꯁꯦꯝꯃꯛꯀꯗꯣꯔꯤꯕ, ꯏꯁꯤꯡ ꯄꯤꯔꯛꯀꯗꯣꯔꯤꯕ ꯀꯟꯁꯔꯟ ꯄꯔꯁꯟꯗꯨꯅꯤ ꯌꯥꯝꯅ ꯏꯀꯥꯏꯅꯤꯡꯉꯥꯏ ꯑꯣꯏꯔꯤꯕꯁꯤ꯫ ꯂꯩꯀꯥꯏꯒꯤ ꯋꯥꯀꯠ꯫ ꯀꯨꯏꯔꯦꯕꯣ, ꯑꯁꯤꯒꯤꯁꯦ ꯇꯥꯔꯝꯕꯅꯤ, ꯇꯥꯗꯔꯦ, ꯌꯥꯗꯔꯦ꯫ ꯑꯁꯤꯒꯤꯁꯦ ꯀꯥꯏ, ꯆꯤꯡꯈꯣꯡꯗꯔꯣ? ꯑꯥꯎ, ꯆꯤꯡꯈꯣꯡꯗ꯫ ꯍꯦꯟꯄꯝ? ꯍꯦꯟꯄꯝ꯫ ꯍꯦꯟꯄꯝ ꯅꯠꯇꯕ ꯑꯩꯈꯣꯏꯒꯤ ꯋꯥꯇꯔ ꯁꯄ꯭ꯂꯥꯏ ꯍꯥꯏꯇꯥꯔꯦꯅꯦ, ꯇꯣꯇꯤꯒꯤ ꯏꯁꯤꯡꯗꯤ ꯇꯥꯔꯝꯗ꯭ꯔꯣ? ꯇꯥꯗꯦ꯫ ꯅꯍꯥꯟꯋꯥꯏ ꯇꯥꯔꯝꯃꯤ, ꯍꯧꯖꯤꯛꯇꯤ ꯇꯥꯗꯔꯦ꯫ ꯂꯩꯔꯝꯃꯤꯕ ꯀꯟꯗꯤꯁꯟꯁꯤ ꯑꯩꯈꯣꯏ ꯏꯝꯐꯥꯜ ꯁꯤꯇꯤꯒꯤ 0 ꯃꯥꯏꯜꯗ ꯂꯩꯕ ꯌꯥꯝꯅ ꯃꯔꯨꯑꯣꯏꯕ ꯆꯤꯡꯃꯩꯔꯣꯡ ꯍꯥꯏꯔꯤꯕ ꯃꯐꯝ ꯑꯁꯤꯗ ꯁꯨꯝꯕ ꯃꯑꯣꯡꯗ ꯂꯩꯔꯝꯒꯅꯤ ꯍꯥꯏꯕꯁꯤ ꯀꯅꯥꯝꯇꯅ ꯈꯜꯂꯨꯗꯦ ꯍꯥꯏꯇꯥꯔꯦ꯫ ꯃꯁꯤ ꯍꯤꯗꯟ ꯇ꯭ꯔꯦꯖꯔꯒ ꯍꯥꯏꯇꯥꯔꯦ, ꯇ꯭ꯔꯦꯖꯔꯃꯛꯇꯤ ꯅꯠꯇ꯭ꯔꯦ, ꯍꯤꯗꯟ ꯇ꯭ꯔꯦꯖꯔꯒꯤ ꯃꯑꯣꯡꯗ ꯑꯩꯈꯣꯏꯒꯤ ꯆꯤꯡꯃꯩꯔꯣꯡ ꯃꯃꯥꯡ ꯂꯩꯀꯥꯏꯗ ꯑꯁꯨꯛ ꯌꯥꯝꯅ ꯐꯠꯇꯅ ꯂꯝꯕꯤ ꯀꯟꯗꯤꯁꯟ ꯂꯩꯔꯝꯕꯁꯤ ꯌꯥꯝꯅ ꯉꯛꯅꯤꯡꯉꯥꯏꯅꯤ꯫ ꯆꯤꯡꯃꯩꯔꯣꯡꯒꯤ ꯃꯃꯥꯡ ꯂꯩꯀꯥꯏꯒꯤ ꯂꯝꯕꯤꯁꯤꯗꯁꯨ ꯀ꯭ꯋꯦꯁꯆꯟ ꯑꯃꯗꯤ ꯑꯗꯨꯃꯛ ꯍꯪꯕ ꯌꯥꯔꯤ, "Where is the road?" ꯂꯝꯕꯤ ꯀꯗꯥꯏꯗ ꯆꯠꯈ꯭ꯔꯕꯒꯦ? ꯑꯁ, ꯑꯁ, ꯏꯁꯤꯡ ꯃꯥꯏꯁꯤꯡꯁꯦ, ꯏꯁꯤꯡꯗꯤ ꯇꯣꯇꯤ ꯇꯥꯕꯗꯣ ꯀꯨꯏꯔꯦ꯫ ꯂꯣꯏ ꯃꯍꯤ ꯃꯍꯤ ꯄ꯭ꯔꯥꯏꯚꯦꯠ ꯇꯦꯡꯀꯔꯗꯤ ꯂꯩꯅ ꯃꯥꯅꯦ ꯏꯁꯤꯡ꯫ ꯁꯤ ꯆꯤꯡꯃꯩꯔꯣꯡꯁꯦ ꯄꯉꯥꯡ ꯑꯅꯝꯕꯅ ꯄ꯭ꯔꯥꯏꯚꯦꯠ ꯇꯦꯡꯀꯔꯗ ꯉꯥꯛꯇ ꯁꯤꯖꯤꯟꯅꯩ꯫ ꯁꯦꯝꯍꯟꯅꯤꯡꯉꯦ ꯁꯤ, ꯑꯗꯣ ꯈꯤꯇꯪ MLA ꯀꯣ, ꯃꯤꯔꯦꯟ ꯈꯔ ꯇꯥꯍꯟꯅꯤꯡꯉꯦ, ꯚꯣꯠ ꯃꯇꯝꯗꯇ ꯅꯠꯇꯅ꯫ ꯂꯩꯀꯥꯏ ꯑꯁꯤꯗ ꯃꯔꯨꯑꯣꯏꯅ ꯋꯥꯇꯔ ꯁꯄ꯭ꯂꯥꯏꯒꯤ ꯏꯁꯤꯡꯁꯤꯃ ꯂꯥꯛꯄꯤꯔꯕ, ꯑꯗꯨꯒ ꯂꯝꯕꯤꯁꯤꯃ ꯁꯦꯝꯕꯤ ꯇꯥꯔꯒꯗꯤ ꯌꯥꯝ ꯅꯨꯡꯉꯥꯏꯅꯤ ꯍꯥꯏꯕꯅꯤ꯫ ꯑꯗꯨꯕꯨ ꯂꯝꯕꯤꯁꯤ ꯁꯦꯝ ꯇꯥꯔꯒꯁꯨ ꯊꯨꯅ ꯀꯥꯏꯒꯗꯧꯕꯒꯤ ꯃꯃꯤ ꯑꯗꯨꯃꯛ ꯇꯥꯔꯤ꯫ ꯅꯝꯕꯔ 1, ꯏꯔꯝ ꯅꯥꯂꯥꯁꯤ ꯌꯦꯡꯕꯤꯌꯨ, ꯂꯝꯕꯤꯁꯤꯒ ꯋꯥꯡꯕ ꯆꯞ ꯃꯥꯟꯅꯅ ꯂꯩꯔꯦ꯫ ꯃꯔꯝ ꯑꯗꯨꯅ ꯑꯦꯅꯤ ꯇꯥꯏꯝ ꯅꯣꯡ ꯈꯖꯤꯛꯇꯪ ꯆꯨ ꯇꯥꯔꯒꯗꯤ ꯏꯔꯝ ꯅꯥꯂꯥꯗꯒꯤ ꯏꯁꯤꯡꯁꯤ ꯂꯝꯕꯤꯗ ꯍꯥꯗꯣꯔꯛꯄ, ꯑꯗꯨꯒ ꯂꯝꯕꯤ ꯄꯣꯞꯊꯣꯛꯄ ꯀꯥꯏꯕꯁꯤꯃꯗꯤ ꯁꯣꯏꯗ꯭ꯔꯦ꯫ ꯁ꯭ꯋꯥꯏ ꯌꯧꯔꯀꯥꯟꯗ ꯃꯅꯤꯡ ꯂꯩꯀꯥꯏꯒꯤ ꯃꯤ ꯃꯌꯥꯝꯁꯦ ꯃꯊꯪ ꯃꯊꯪ ꯊꯣꯛꯅꯔꯦ꯫ ꯑꯗꯨ ꯀꯦꯃꯦꯔꯥ ꯄꯨꯁꯤꯜꯂꯨꯔꯗꯤ ꯑꯃꯨꯛ ꯍꯧꯅ ꯆꯦꯟꯅꯈꯤꯗꯧ ꯃꯥꯜꯂꯦ꯫ ꯆꯤꯡꯃꯩꯔꯣꯡ ꯃꯃꯥꯡ ꯂꯩꯀꯥꯏꯁꯦ ꯀꯔꯝ ꯀꯔꯝ ꯇꯧꯔꯤꯒꯦ? ꯆꯤꯡꯃꯩꯔꯣꯡ ꯃꯃꯥꯡ ꯂꯩꯀꯥꯏꯁꯦ ꯂꯩꯕꯩꯗꯤ ꯌꯥꯝ ꯅꯨꯡꯉꯥꯏ, ꯑꯗꯨꯒ ꯂꯝꯕꯤ ꯊꯣꯡ ꯀꯣ, ꯏꯁꯤꯡ ꯃꯥꯏꯁꯤꯡ, ꯗꯁꯕꯤꯟ ꯑꯗꯨꯒꯨꯝꯕꯗꯤ ꯌꯥꯝ ꯅꯨꯡꯉꯥꯏꯇ꯭ꯔꯦ꯫ ꯑꯅꯧꯕ ꯀꯥꯕꯅ ꯁꯦꯝꯃꯛꯀꯗ꯭ꯔꯥ ꯈꯪꯗꯦ, ꯑꯔꯤꯕ ꯀꯥꯕꯅꯗꯤ ꯁꯨꯡꯁꯦꯝ ꯁꯦꯝꯃꯝꯗ꯭ꯔꯦ꯫ ꯖꯦꯔꯣ ꯒꯥꯔꯕꯦꯖꯀꯤ ꯑꯃꯣꯠ ꯑꯀꯥꯏ ꯂꯧꯈꯠꯄꯒ ꯂꯥꯛꯈꯤꯗ꯭ꯔꯕꯣ? ꯄꯩꯁꯥ ꯇꯤꯡꯉꯒ ꯈꯔ ꯈꯔ ꯂꯥꯛꯑꯝꯕꯅꯦ, ꯍꯟꯗꯛꯇꯤ ꯀꯩꯗꯧꯈ꯭ꯔꯕꯅꯣ ꯈꯪꯗꯦ, ꯁꯨꯡꯂꯥꯛ ꯂꯥꯛꯈꯤꯗ꯭ꯔꯦ꯫ ꯏꯈꯜ ꯂꯣꯏꯈꯤꯕꯗꯒꯤ ꯂꯥꯛꯇ꯭ꯔꯕ ꯖꯥꯠꯂꯥ? ꯏꯈꯜ ꯂꯣꯏꯈꯤꯕ ꯃꯃꯥꯡꯗꯩ ꯂꯥꯛꯇ꯭ꯔꯦ꯫ ꯌꯥꯎꯁꯪ꯫ ꯍꯟꯗꯛ ꯆꯍꯤꯒꯤ ꯌꯥꯎꯁꯪ ꯑꯗꯥꯏꯗꯒꯤ ꯂꯥꯛꯈꯤꯗ꯭ꯔꯦ꯫ ꯊꯥ ꯑꯗꯨꯋꯥꯏꯗꯩ ꯂꯦꯞ꯫ ꯏꯃꯥꯗ ꯍꯪꯖꯒꯦ, ꯏꯃꯥ ꯀꯥꯏꯗꯅꯣ, ꯀꯥꯏ ꯆꯠꯄꯤꯔꯨꯕꯅꯣ? ꯑꯩꯍꯥꯛꯁꯤꯔꯣ, ꯌꯨꯝꯗ ꯑꯩꯈꯣꯏ ꯂꯝꯕꯦꯟꯁꯦ ꯁꯦꯝꯁꯦꯅ ꯇꯧꯅꯔꯤꯕꯀꯣ꯫ ꯂꯝꯕꯤ ꯁꯦꯝꯁꯦꯅ ꯇꯧꯅꯔꯤꯕ? ꯂꯩꯀꯥꯏꯅ ꯑꯣꯏꯅ? ꯂꯩꯀꯥꯏꯅ ꯑꯣꯏꯅ꯫ ꯚꯣꯠ ꯀꯥꯕ ꯃꯤꯁꯨ ꯁꯦꯝꯕꯤꯗ꯭ꯔꯦ, ꯍꯥ? ꯑꯗꯨꯏꯗꯤ ꯑꯩꯈꯣꯏꯗꯤ ꯆꯠꯄ ꯌꯥꯗ꯭ꯔꯦ꯫ ꯑꯗꯨꯗꯨꯒꯤꯅꯦ ꯇꯧꯁꯦ꯫ ꯏꯁꯤꯡꯗꯤ ꯀꯥꯏꯗꯩ ꯊꯛꯏꯒꯦ? ꯏꯁꯤꯡꯂꯣ? ꯂꯩꯔ ꯊꯛꯑꯦꯗꯅ꯫ ꯇꯣꯇꯤꯁꯨ ꯄꯤꯗ꯭ꯔꯦ꯫ ꯑꯗꯨꯏꯗꯤ ꯄꯤꯗ꯭ꯔꯃꯤ ꯂꯩꯔ ꯊꯛꯑꯦ ꯑꯩꯈꯣꯏ꯫ ꯇꯣꯇꯤꯁꯨ ꯄꯤꯗ꯭ꯔꯦ, ꯑꯗꯨꯅ ꯂꯩꯔ ꯊꯛꯑꯦ, ꯂꯝꯕꯤꯁꯨ ꯁꯦꯝꯕꯤꯗ꯭ꯔꯦ, ꯃꯔꯝ ꯑꯗꯨꯅ ꯑꯩꯈꯣꯏ ꯃꯌꯥꯝ ꯆꯪ ꯁꯦꯝꯖꯔꯒꯦ꯫ ꯍꯧꯖꯤꯛꯁꯤ ꯑꯀꯥꯕ ꯃꯤꯅ ꯁꯦꯝꯕ ꯇꯥꯔꯦ꯫ ꯑꯩꯈꯣꯏ ꯍꯧꯖꯤꯛ ꯑꯀꯥꯕꯗꯨꯅ ꯆꯍꯤ 5 ꯁꯨꯖꯜꯂꯛꯄ ꯁꯦꯝꯃꯛꯇ꯭ꯔꯤꯁꯤꯗꯤ꯫ ꯍꯧꯖꯤꯛ ꯁꯨꯖꯜꯂꯛꯇ꯭ꯔꯦ꯫ ꯑꯗꯣ ꯍꯟꯗꯛ ꯑꯃꯨꯛ ꯑꯅꯧꯕ ꯀꯥꯔꯤꯕꯁꯦ ꯑꯁꯤꯅ ꯁꯦꯝ ꯇꯥꯔꯦ ꯍꯧꯖꯤꯛ꯫ IMCꯒꯤ ꯑꯅꯧꯕ ꯀꯥꯈꯤꯕꯁꯦ꯫ ꯍꯣꯏ, ꯍꯣꯏ, ꯍꯣꯏ꯫ ꯑꯗꯨꯗꯨꯅ ꯁꯦꯝꯕ ꯇꯥꯔꯦ꯫ ꯂꯝꯕꯤ ꯁꯦꯝꯕꯗꯤ IMCꯒꯤ ꯃꯈꯥꯗ ꯂꯥꯛꯑꯣꯏ꯫ ꯀꯩꯅꯣ, ꯏꯔꯥꯕꯣꯠꯀꯤ꯫ ꯏꯔꯥꯕꯣꯠ ꯈꯨꯗꯤꯡꯃꯛ ꯑꯩꯅ ꯀꯧꯅꯤ꯫ ꯍꯌꯦꯡꯁꯦ ꯀꯥꯏ ꯆꯠꯄꯤꯔꯨꯏꯅꯣ? ꯑꯩ ꯕꯖꯥꯔ ꯆꯠꯂꯨꯕꯅꯦ꯫ ꯂꯩꯀꯥꯏꯁꯤꯕꯨ ꯀꯔꯝ ꯀꯔꯝ ꯇꯧꯔꯤꯒꯦ? ꯂꯩꯀꯥꯏꯁꯦ ꯇꯁꯦꯡꯅ ꯍꯥꯏꯔꯒꯗꯤ ꯏꯁꯤꯡ ꯈꯤꯇꯪ ꯍꯦꯛ ꯆꯥꯎꯔꯛꯄꯗ ꯑꯩꯈꯣꯏ ꯏꯁꯤꯡꯁꯦ ꯃꯁꯤ ꯑꯩꯈꯣꯏꯒꯤ ꯍꯤ ꯂꯥꯟꯕꯒꯤ ꯇꯥꯏꯞꯇ ꯑꯩꯈꯣꯏ ꯆꯠꯂꯛꯑꯦꯕ꯫ ꯑꯗꯨꯅ ꯑꯩꯈꯣꯏ ꯇꯁꯦꯡꯅ ꯍꯥꯏꯔꯒꯗꯤ ꯌꯥꯝ ꯊꯤꯅ ꯑꯩꯈꯣꯏ ꯄꯦꯟꯗ꯭ꯔꯦꯕ꯫ ꯑꯩꯈꯣꯏ ꯂꯩꯔꯛꯁꯤꯒꯤ ꯇꯣꯇꯤ ꯏꯁꯤꯡ ꯐꯪꯉꯛꯇꯕꯁꯦ ꯆꯍꯤ ꯀꯌꯥꯅꯣ ꯑꯩꯈꯣꯏ ꯐꯪꯉꯛꯇ꯭ꯔꯤꯁꯦ? ꯁꯨꯡꯐꯪ ꯐꯪꯗ꯭ꯔꯦ꯫ ꯃꯁꯤꯗꯩꯁꯤꯗ ꯑꯩꯈꯣꯏ ꯅꯨꯡꯉꯥꯏꯐꯝ ꯍꯥꯏꯕꯁꯦ ꯁꯨꯡꯂꯩ ꯂꯩꯇ꯭ꯔꯦ ꯑꯩꯈꯣꯏ ꯂꯩꯔꯛꯁꯤꯒꯤ, ꯇꯁꯦꯡꯅ ꯍꯥꯏꯔꯒꯗꯤ꯫ ꯑꯗꯩꯗ ꯁꯤꯗꯩꯁꯤꯗ ꯃꯉꯣꯟꯗ ꯃꯇꯝꯁꯤꯗ ꯚꯣꯠ ꯄꯤꯔꯤꯕꯁꯦ, ꯇꯁꯦꯡꯅ ꯍꯥꯏꯔꯒꯗꯤ ꯃꯁꯥꯒꯤ ꯃꯀꯣꯛ ꯌꯥꯎꯗꯕꯅꯦ ꯍꯥꯏꯅ ꯑꯩꯅ ꯈꯜꯂꯤ꯫ ꯇꯁꯦꯡꯅ ꯍꯥꯏꯔꯒꯗꯤ ꯃꯁꯥꯒꯤ ꯄꯩꯁꯥꯗ ꯂꯣꯏ ꯆꯠꯈ꯭ꯔꯦ꯫ ꯂꯩꯀꯥꯏꯅꯤ ꯈꯪꯗꯦ, ꯑꯃꯅꯤ ꯈꯪꯗꯦ, ꯍꯧꯖꯤꯛ ꯂꯩꯀꯥꯏꯁꯤꯗꯀꯣ ꯄꯩꯁꯥꯗ ꯂꯣꯏꯅ ꯆꯠꯈ꯭ꯔꯦ꯫ ꯏꯃꯥ ꯍꯣꯏ ꯂꯧꯍꯧꯗ꯭ꯔꯕꯣ? ꯂꯝꯕꯦꯟꯒꯤ ꯗꯔꯀꯥꯔ ꯂꯩꯇ꯭ꯔꯦ꯫ ꯑꯣꯀꯦ, ꯂꯝꯕꯦꯜꯒꯤ ꯗꯔꯀꯥꯔ ꯂꯩꯇ꯭ꯔꯦ ꯄꯩꯁꯥ꯫ ꯆꯠꯈ꯭ꯔꯦ꯫ ꯑꯗꯨꯗꯨꯅꯦ, ꯑꯀꯥꯕꯁꯨ ꯀꯥꯗꯕꯁꯨ ꯄꯩꯁꯥꯗ ꯂꯣꯏ ꯆꯠꯈ꯭ꯔꯦ꯫ ꯑꯩꯁꯨ ꯍꯧꯖꯤꯛ ꯄꯩꯁꯥ ꯄꯤꯔꯗꯤ ꯑꯗꯨꯝ ꯆꯠꯀꯅꯤ꯫ ꯏꯃꯥꯁꯨ ꯄꯩꯁꯥ ꯄꯤꯔꯗꯤ ꯑꯗꯨꯝ ꯆꯠꯀꯅꯦꯕ? ꯆꯠꯀꯅꯤ꯫ ꯂꯩꯀꯥꯏꯒꯤ ꯋꯥꯀꯠ꯫ ꯏꯝꯐꯥꯜ ꯁꯤꯇꯤꯒꯤ 0 ꯃꯥꯏꯜꯗ ꯂꯩꯕ ꯂꯝꯕꯤ ꯑꯃꯒꯤ ꯂꯩꯔꯛꯀꯤ ꯂꯝꯕꯤꯁꯦ ꯁꯨꯃꯥꯏꯅ ꯇꯧꯒꯗ꯭ꯔꯥ? ꯃꯁꯤꯗ ꯊꯥꯔꯤꯕ ꯅꯨꯡ ꯂꯩꯕꯥꯛꯁꯤꯡꯁꯤ ꯌꯦꯡꯕꯤ ꯆꯥꯎꯕꯒꯤ ꯆꯥꯡꯁꯤ ꯁꯤꯁꯤ ꯆꯥꯎꯅ ꯂꯩꯔꯦ꯫ ꯀꯣꯏꯂꯥꯁ ꯊꯥꯕꯗꯤ ꯂꯥꯏꯔꯅ ꯑꯩꯈꯣꯏꯒꯤ ꯕꯥꯂꯨ ꯁꯤꯡꯒꯜ ꯍꯥꯏꯒꯗ꯭ꯔꯥ, ꯑꯩꯈꯣꯏꯒꯤ ꯀꯣꯡꯀ꯭ꯔꯤꯠ ꯐꯥꯎꯕ, ꯆꯨꯝꯅꯒꯤ ꯅꯨꯡ ꯂꯩꯉꯣꯏ ꯐꯥꯎꯕ ꯅꯤꯡꯊꯤꯅ ꯍꯩꯕꯤꯗ꯭ꯔꯦ꯫ ꯑꯗꯨꯅ ꯂꯝꯕꯤꯁꯤ ꯇꯁꯦꯡꯅ ꯌꯥꯝ ꯅꯨꯡꯉꯥꯏꯇ꯭ꯔꯦ ꯍꯥꯏꯕꯅꯤ꯫ ꯍꯧꯖꯤꯛ ꯅꯣꯡ ꯆꯨꯗꯕ ꯃꯇꯝꯗ ꯌꯥꯝꯅ ꯅꯨꯡꯉꯥꯏꯇ꯭ꯔꯤꯁꯤꯅꯗꯤ ꯅꯣꯡ ꯆꯨꯔꯛꯄ ꯃꯇꯝꯗꯗꯤ ꯀꯔꯤ ꯑꯣꯏꯒꯗꯒꯦ ꯍꯥꯏꯕꯁꯤ ꯏꯁꯥꯅ ꯑꯗꯨꯃꯛ ꯏꯃꯦꯖꯤꯟ ꯇꯧꯕ ꯌꯥꯔꯦ꯫ ꯆꯤꯡꯃꯩꯔꯣꯡ ꯃꯃꯥꯡ ꯂꯩꯀꯥꯏꯒꯤ ꯂꯝꯕꯤꯁꯦ ꯁꯨꯝ ꯆꯪꯉꯛꯑꯒ ꯁ꯭ꯋꯥꯏꯁꯦ ꯇ꯭ꯔꯥꯏ ꯖꯪꯁꯟ ꯍꯥꯏꯇꯥꯔꯦ, ꯂꯝꯂꯣꯡ ꯑꯍꯨꯝ ꯐꯪꯕ ꯑꯦꯔꯤꯌꯥꯅꯤ꯫ ꯃꯃꯥꯡꯗ ꯆꯠꯈꯤꯗ꯭ꯔꯤꯕ ꯂꯝꯕꯤꯁꯤꯅ ꯑꯩꯈꯣꯏ ꯇꯥꯡꯈꯨꯜ ꯑꯦꯚꯦꯅ꯭ꯌꯨꯒꯤ ꯂꯝꯕꯤ ꯍꯧꯔꯛꯐꯝꯅꯤ, ꯑꯗꯨꯒ ꯑꯣꯏꯔꯣꯝꯗ ꯍꯥꯏꯇꯥꯔꯦ, ꯃꯅꯤꯡꯂꯣꯝꯗ ꯆꯠꯈꯤꯕ ꯂꯝꯕꯤꯁꯤꯅ ꯆꯤꯡꯃꯩꯔꯣꯡꯒꯤ ꯆꯤꯡꯈꯣꯡꯗ ꯆꯠꯈꯤꯕ ꯂꯝꯕꯤꯗꯨꯅꯤ꯫ ꯑꯗꯨꯒ ꯃꯤꯑꯣꯏꯕꯅ ꯄ꯭ꯔꯤꯊꯤꯕꯤꯁꯤꯗ, ꯃꯥꯂꯦꯝꯁꯤꯗ ꯍꯦꯛ ꯈꯣꯡꯗꯥꯔꯛꯄꯗꯒꯤ ꯂꯩꯔꯛꯄꯗꯒꯤ ꯑꯃꯨꯛ ꯐꯥꯎꯕ ꯀꯣꯏꯂꯥꯁ ꯊꯥꯗ꯭ꯔꯤꯕ ꯂꯝꯕꯤꯅꯤ ꯍꯥꯏ꯫ ꯑꯗ ꯆꯤꯡꯒꯤ ꯑꯦꯔꯤꯌꯥꯗ ꯑꯣꯏꯕꯅꯤ, ꯆꯤꯡꯕꯥꯟꯗ ꯑꯣꯏꯕꯗꯒꯤ ꯃꯁꯤ ꯂꯩꯕꯥꯛꯀꯨꯝꯕ ꯅꯤꯡꯈꯥꯏꯔꯛꯀꯗ꯭ꯔꯥ ꯍꯥꯏꯕꯒꯤ ꯋꯥꯈꯜꯂꯣꯟꯗ ꯀꯣꯏꯂꯥꯁ ꯊꯥꯔꯝꯗꯕꯁꯨ ꯑꯣꯏꯔꯝꯕ ꯌꯥꯏ꯫ ꯑꯗꯨꯕꯨ ꯂꯝꯕꯤꯁꯦ, ꯁꯤꯒꯤ ꯆꯤꯡꯒꯤ ꯂꯝꯕꯤꯁꯦ, ꯁꯤꯃꯗꯤ ꯑꯃꯨꯛ ꯐꯥꯎ ꯍꯥꯏꯇꯥꯔꯦ, ꯂꯝꯕꯤꯁꯤꯅ ꯂꯩꯔꯛꯄꯗꯒꯤ ꯉꯁꯤ ꯐꯥꯎꯕꯗ ꯀꯣꯏꯂꯥꯁ ꯊꯥꯗ꯭ꯔꯤ ꯍꯥꯏꯔꯦ꯫ ꯊꯥꯕꯒꯤ ꯄ꯭ꯔꯣꯒ꯭ꯔꯥꯝꯒꯗꯤ ꯂꯩꯔꯤꯕ ꯖꯥꯠꯂꯣ ꯁꯤꯕꯨ? ꯑꯗ ꯍꯥꯟꯅ ꯑꯣꯐꯤꯁ ꯀꯔꯤ ꯏꯔꯥꯕꯣꯠ ꯂꯥꯛꯑꯝꯕꯅꯦ, ꯌꯦꯡꯉꯝꯕꯅꯦ, ꯂꯥꯏꯟ ꯇꯤꯡꯗꯅ ꯈꯣꯠꯇꯅ꯫ ꯁꯔꯚꯦ ꯇꯧꯈꯤꯁꯦ ꯀꯌꯥꯝ ꯀꯨꯏꯔꯒꯦ ꯌꯦꯡꯁꯤꯜꯂꯝꯕ? ꯊꯥ ꯑꯃ ꯑꯅꯤ, ꯊꯥ ꯑꯃ ꯃꯈꯥꯏ ꯑꯅꯤ ꯃꯌꯥ ꯁꯨꯔꯦ꯫ ꯏꯀꯨꯏ ꯀꯨꯏꯗꯅ ꯂꯥꯛꯑꯝꯃꯒ ꯆꯦꯛ ꯇꯧꯈ꯭ꯔꯦ꯫ ꯇꯥꯛꯄꯗꯤ ꯃꯊꯪꯒꯤ ꯁꯦꯝꯃꯛꯄ ꯃꯇꯝꯗ ꯁꯤꯒꯤ ꯂꯝꯕꯤꯁꯤꯁꯨ ꯁꯦꯝꯃꯛꯄꯒꯤ ꯆꯥꯟꯁꯇꯤ ꯂꯩ꯫ ꯆꯥꯟꯁ ꯂꯩ ꯈꯜꯂꯦ꯫ ꯃꯃꯥꯡꯗ 2009 ꯐꯥꯎ ꯏꯁꯤꯡ ꯂꯥꯛꯑꯝꯃꯦ ꯍꯥꯏꯁꯦ ꯁ꯭ꯋꯥꯏꯗꯗꯤ ꯌꯧꯔꯛꯈꯤꯗꯦꯕ? ꯌꯧꯔꯛꯇꯦ꯫ ꯄꯥꯏꯞꯂꯥꯏꯟꯗꯤ ꯌꯧꯔꯛꯈꯤ? ꯄꯥꯏꯞꯂꯥꯏꯟ ꯁ꯭ꯋꯥꯏꯗ ꯌꯧꯔꯛꯇꯦ, ꯑꯁ꯭ꯋꯥꯏꯗ ꯂꯩ꯫ ꯃꯃꯥꯡ ꯂꯩꯀꯥꯏꯁꯤꯗ ꯅꯨꯡꯉꯥꯏꯔꯤꯁꯦ ꯀꯩꯅꯣ? ꯈꯪꯗꯦ ꯀꯔꯤ ꯍꯥꯏꯗꯣꯏꯅꯣ, ꯂꯝꯕꯤꯁꯨ ꯅꯨꯡꯉꯥꯏꯇꯦ, ꯑꯗꯨꯒ ꯏꯁꯤꯡ ꯅꯨꯡꯁꯤꯡꯁꯨ ꯍꯣꯏ ꯁꯤꯃ ꯂꯩꯕꯨꯗꯤ ꯅꯨꯡꯉꯥꯏꯔꯦꯀꯣ꯫ ꯍꯥꯟꯅꯗꯤ ꯌꯥꯝ ꯋꯥꯔꯝꯃꯦ ꯏꯁꯤꯡꯁꯦ, ꯑꯗꯣ ꯍꯧꯖꯤꯛꯇꯤ ꯂꯩꯅꯕꯅꯁꯨ ꯅꯝꯃꯦ꯫ ꯑꯗꯣ ꯑꯩꯈꯣꯏꯒꯤ ꯑꯁꯤꯒꯤ ꯅꯦꯁꯅꯦꯜ ꯍꯥꯏꯋꯦ ꯅꯝꯕꯔ 2 ꯍꯥꯏꯇꯥꯔꯦꯅꯦ, ꯏꯝꯐꯥꯜ ꯗꯤꯃꯥꯄꯨꯔ ꯂꯝꯕꯤꯁꯦ, ꯑꯁꯤꯗꯤ ꯐꯕꯅꯤꯅ ꯃꯌꯥꯝꯁꯦ ꯒꯥꯔꯤꯁꯦ ꯋꯥꯡ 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 ꯊꯧꯅꯕꯅꯤꯅ ꯆꯤꯡꯃꯩꯔꯣꯡ ꯐꯥꯎꯔ ꯆꯠ ꯇꯥꯔꯒꯁꯨ ꯆꯤꯡꯃꯩꯔꯣꯡꯁꯤ ꯌꯥꯝ ꯅꯨꯡꯉꯥꯏꯗꯧ ꯃꯥꯟꯕ ꯍꯥꯏꯇꯥꯔꯦ꯫ ꯑꯗꯣ ꯂꯩꯔꯛꯇ ꯆꯪꯁꯤꯜꯂꯛꯑꯀꯥꯟꯗꯗꯤ ꯅꯣꯡꯒ ꯇꯥꯔꯗꯤ ꯑꯩꯈꯣꯏ ꯃꯄꯥꯟ ꯊꯣꯛꯄ ꯌꯥꯗ꯭ꯔꯦ, ꯁꯨꯌꯥ꯫ ꯐꯤꯔꯣꯜ ꯑꯐꯕ ꯁꯦꯠꯄ ꯑꯝꯇ ꯌꯥꯗ꯭ꯔꯦ꯫ ꯍꯧꯖꯤꯛꯀꯤ IMCꯒꯤ ꯖꯦꯔꯣ ꯒꯥꯔꯕꯦꯖꯀꯤ ꯄꯣꯂꯤꯁꯤꯁꯤ ꯏꯐꯦꯛꯇꯦꯗ ꯑꯣꯏꯗ꯭ꯔꯦ ꯍꯥꯏꯕꯅꯤ꯫ ꯖꯦꯔꯣ ꯒꯥꯔꯕꯦꯖꯀꯤ ꯄꯤꯛꯑꯞ ꯁꯔꯚꯤꯁꯁꯦ ꯂꯥꯛꯈꯤꯗ꯭ꯔꯦ, ꯍꯧꯖꯤꯛ ꯐꯥꯎꯕ ꯂꯥꯛꯇꯅ ꯂꯩꯔꯦ꯫ ꯃꯔꯝꯗꯨꯅ ꯃꯌꯥꯝꯁꯦ ꯑꯃꯣꯠ ꯑꯀꯥꯏꯁꯤ ꯍꯨꯟꯗꯣꯛꯐꯝ ꯂꯩꯇꯗꯅ ꯆꯤꯡꯌꯥꯗ ꯀꯔꯤꯗ ꯃꯌꯥꯝꯁꯦ ꯄꯩꯔ ꯄꯩꯔꯒ ꯅꯠꯇ꯭ꯔꯒ ꯊꯣꯡꯒꯥꯟꯗ ꯀꯔꯤꯗ ꯄꯩꯁꯟꯕ, ꯃꯩ ꯊꯥꯗꯣꯛꯄ ꯅꯠꯇ꯭ꯔꯒ ꯏꯃꯥ ꯑꯃꯅ ꯐꯣꯡꯗꯣꯔꯛꯄꯗ ꯋꯥꯏꯁꯦꯜ ꯃꯔꯤꯜ ꯇꯥꯅ ꯆꯠꯂꯒ ꯃꯗꯨ ꯍꯨꯟꯗꯣꯛꯅꯔꯦ ꯍꯥꯏꯔꯦ꯫ ꯁꯤ ꯏꯁꯤꯡꯒꯗꯤ ꯑꯗꯨꯝ ꯂꯩꯔ ꯆꯥꯕꯅꯤꯅ ꯃꯐꯝ ꯃꯔꯥꯡ ꯈꯪꯗꯦ꯫ ꯆꯥꯔꯕꯅꯤꯅ ꯑꯗꯨꯝ ꯅꯨꯡꯉꯥꯏꯔꯦ꯫ ꯍꯣꯏ꯫ ꯋꯥꯇꯔ ꯁꯄ꯭ꯂꯥꯏꯁꯤ ꯏꯃꯥꯅ ꯈꯪꯕꯗꯒꯤ ꯐꯖꯅ ꯂꯥꯛꯄ, ꯏꯁꯤꯡ ꯌꯥꯍꯧꯕ ꯈꯣꯠꯍꯧꯕ ꯊꯦꯡꯅꯕꯤꯕ ꯂꯩꯍꯧꯕ꯭ꯔꯥ? ꯅꯣꯡꯃ ꯂꯦꯞꯄꯒ ꯅꯣꯡꯃ ꯂꯥꯛꯄꯅꯤ꯫ ꯂꯥꯛꯑꯝꯃꯤꯕ ꯏꯁꯤꯡꯗꯣ ꯑꯗꯨꯝ ꯀꯣꯟꯅꯈꯤꯕ꯭ꯔꯥ? ꯑꯗꯨ ꯃꯇꯝꯗꯁꯨ ꯂꯩꯗ꯭ꯔꯁꯨ ꯌꯥꯕ꯭ꯔꯥ? ꯅꯠꯇꯦꯗ, ꯂꯩ ꯑꯗꯨꯝ꯫ ꯁꯤ ꯂꯝꯕꯤꯁꯤꯃ ꯑꯃꯨꯛꯐꯥꯎ ꯀꯣꯏꯂꯥꯁ ꯊꯥꯗ꯭ꯔꯤ ꯍꯥꯏꯔꯦ, ꯆꯤꯡ ꯂꯝꯕꯤ ꯑꯣꯏꯕꯒꯤꯁꯨ ꯑꯣꯏꯔꯝꯕ ꯌꯥꯏ꯫ ꯑꯗꯨꯒ ꯃꯈꯥꯒꯤ ꯑꯩꯈꯣꯏ ꯃꯅꯤꯡ ꯃꯃꯥꯡ ꯂꯩꯀꯥꯏꯒꯤ ꯌꯥꯝ ꯃꯔꯨ ꯑꯣꯏꯕ ꯂꯝꯕꯤꯁꯦ, ꯁꯤꯁꯨ ꯑꯃꯨꯛꯈꯛ ꯑꯣꯏꯔ ꯃꯥꯜꯂꯦ, ꯂꯝꯕꯤꯁꯤꯅ ꯍꯦꯛ ꯂꯩꯔꯛꯄꯗꯒꯤ ꯑꯃꯨꯛꯈꯛ ꯀꯣꯏꯂꯥꯁ ꯊꯥꯈꯤꯕ, ꯑꯗꯨꯁꯨ ꯍꯧꯖꯤꯛ ꯄꯨꯡꯀꯥꯏ ꯀꯥꯏꯔ ꯂꯩꯍꯧꯔꯤ꯫ ꯑꯩꯈꯣꯏꯅ ꯈꯪꯉꯛꯄꯗꯒꯤ ꯍꯟꯗꯛ ꯅꯍꯥꯟꯃꯨꯛꯀꯤ ꯚꯣꯠ ꯃꯌꯥꯗꯣ, ꯑꯗꯩꯗ ꯊꯥꯈ꯭ꯔꯦ, ꯑꯗꯨ ꯂꯣꯏꯔꯦ꯫ ꯃꯥꯡꯗ ꯈꯤꯇꯪ ꯆꯠꯂꯒ ꯏꯁꯇꯔꯟ ꯃꯣꯇꯣꯔꯒꯤ ꯁꯔꯚꯤꯁꯤꯡ ꯁꯦꯟꯇꯔ ꯂꯩꯔꯦ꯫ ꯑꯗꯣ ꯌꯧꯔꯝꯗꯥꯏꯁꯤꯗ ꯆꯤꯡꯃꯩꯔꯣꯡꯒꯤ ꯆꯤꯡ ꯅꯠꯇ꯭ꯔꯒ ꯂꯝꯕꯣꯏ ꯆꯤꯡ ꯍꯥꯏꯅ ꯈꯪꯅꯔꯤꯕ ꯆꯤꯡꯒꯤ ꯃꯈꯣꯡ ꯁ꯭ꯋꯥꯏꯁꯤ ꯎ ꯋꯥ ꯌꯥꯝ ꯍꯧꯕꯒꯤ ꯅꯨꯡꯁꯥ ꯃꯉꯥꯜ ꯏꯆꯪ ꯆꯪꯗꯕꯒꯤꯔ ꯆꯣꯠ ꯆꯣꯠ ꯂꯥꯎꯔꯒ ꯑꯗꯨꯝ ꯂꯩꯔꯦ꯫ ꯅꯣꯡ ꯆꯨꯗ꯭ꯔꯒꯁꯨ ꯂꯩꯈꯣꯝ ꯂꯩꯅꯥꯡ ꯉꯥꯛꯇꯅꯤ꯫ ꯑꯩꯈꯣꯏꯒꯤ ꯏꯝꯐꯥꯜ ꯖꯤꯔꯤꯕꯥꯝ ꯂꯝꯕꯤꯗ ꯃꯌꯥꯝꯅ ꯍꯦꯛ ꯍꯦꯛ ꯎꯅꯕ ꯂꯩꯅꯥꯡ ꯇꯥꯔꯒ ꯂꯩꯕ ꯂꯝꯕꯤꯗꯣ ꯁ꯭ꯋꯥꯏꯗ ꯑꯗꯨꯝ ꯂꯩꯔꯦ꯫ ꯑꯦꯅꯤ ꯇꯥꯏꯝ ꯍꯥꯏꯕ ꯇꯥꯔꯦ, ꯌꯦꯡꯉꯕ ꯌꯥꯔꯦ꯫ ꯅꯣꯡꯒ ꯆꯨꯔꯀꯥꯟꯗꯗꯤ ꯂꯥꯛꯇꯕꯅ ꯐꯔꯅꯤ, ꯑꯗꯨꯀꯥꯟꯗꯗꯤ ꯈꯣꯡꯅ ꯆꯠꯄꯕꯨ ꯌꯥꯔꯔꯣꯏ ꯃꯁꯤ ꯂꯝꯕꯤꯁꯦ꯫ ꯂꯩꯀꯥꯏꯒꯤ ꯋꯥꯀꯠ꯫ ꯆꯤꯡꯃꯩꯔꯣꯡꯒꯤ ꯆꯤꯡ ꯂꯝꯕꯣꯏ ꯆꯤꯡꯒꯤ ꯃꯊꯛꯇ ꯂꯩꯕ ꯏꯕꯨꯙꯧ ꯈꯣꯔꯤꯐꯥꯕꯒꯤ ꯁꯪꯂꯦꯟ ꯃꯊꯛꯇ ꯂꯩꯔꯦ꯫ ꯁꯤ ꯍꯦꯛ ꯃꯈꯥꯁꯤꯗ ꯇ꯭ꯔꯥꯏ ꯖꯪꯁꯟ ꯍꯥꯏꯇꯥꯔꯦ, ꯂꯝꯂꯣꯡ ꯑꯍꯨꯝ ꯐꯥꯡꯕ꯫ ꯃꯅꯤꯡꯁꯤꯅ ꯆꯤꯡꯃꯩꯔꯣꯡ ꯃꯅꯤꯡ ꯂꯩꯀꯥꯏꯒꯤ ꯑꯦꯔꯤꯌꯥꯅꯤ꯫ ꯑꯣꯏꯔꯣꯝꯗ ꯆꯠꯈꯤꯕ ꯂꯝꯕꯤꯁꯤꯅ ꯀꯕꯨꯏ ꯈꯨꯜ, ꯆꯤꯡꯃꯩꯔꯣꯡ ꯀꯕꯨꯏ ꯈꯨꯜꯒꯤ ꯂꯝꯕꯤ ꯑꯣꯏꯗꯣꯏꯅꯤ꯫ ꯑꯗꯨꯒ ꯃꯈꯥ ꯄꯥꯡꯅ ꯆꯠꯈꯤꯕ ꯂꯝꯕꯤꯁꯤꯅ ꯇꯥꯡꯈꯨꯜ ꯑꯦꯚꯤꯅ꯭ꯌꯨ ꯔꯣꯗ ꯍꯥꯏꯅ ꯈꯪꯅꯔꯤꯕ ꯂꯝꯕꯤꯁꯤꯅꯤ꯫ ꯍꯥꯏꯔꯤꯕ ꯂꯝꯕꯤꯁꯤ ꯑꯃꯨꯛ ꯐꯥꯎꯕ ꯀꯣꯏꯂꯥꯁ ꯊꯥꯗ꯭ꯔꯤ ꯍꯥꯏꯔꯦ꯫ ꯃꯔꯝ ꯑꯗꯨꯅ ꯃꯁꯤꯗ ꯀꯣꯝꯒ ꯂꯣꯏꯅ ꯂꯣꯏꯅꯅ ꯅꯨꯡ ꯂꯩꯕꯥꯛ ꯑꯣꯏꯅ ꯑꯗꯨꯝ ꯂꯩꯔꯦ꯫ ꯑꯩꯅ ꯁꯤ ꯇꯥꯡꯈꯨꯜ ꯑꯦꯚꯤꯅ꯭ꯌꯨꯗ ꯂꯩꯔꯛꯄꯁꯦ ꯆꯍꯤ 15ꯃꯨꯛ ꯁꯨꯔꯦ꯫ ꯑꯗꯨꯒ ꯀꯣꯏꯂꯥꯁ ꯊꯥꯕꯁꯤ ꯆꯍꯤ ꯑꯃꯈꯛꯇ 2013 ꯑꯗꯨꯋꯥꯏꯗ ꯑꯃꯔꯛꯇ ꯊꯦꯡꯅꯈꯤ꯫ ꯑꯃꯨꯛꯇꯤ ꯊꯥꯈ꯭ꯔꯦꯕ꯫ ꯑꯗꯨꯕꯨ ꯑꯩ ꯑꯁ꯭ꯋꯥꯏꯗꯒꯤ ꯁꯨꯝ ꯆꯪꯖꯔꯛꯄꯗ ꯍꯥꯏꯇꯥꯔꯦꯅꯦ, ꯀꯣꯏꯂꯥꯁꯀꯤ ꯃꯃꯤ ꯁꯨꯡꯇꯥ ꯇꯥꯗꯦ, ꯑꯣꯟꯂꯤ ꯅꯨꯡ ꯑꯃꯗꯤ ꯂꯩꯕꯥꯛ, ꯀꯣꯡꯀ꯭ꯔꯤꯠ, ꯄꯣꯠ ꯍꯣꯜ ꯍꯥꯏꯇꯥꯔꯦꯅꯦ, ꯑꯗꯨꯗꯒꯤ ꯍꯦꯟꯅ ꯀꯣꯏꯂꯥꯁꯀꯤ ꯊꯥꯔꯝꯕꯒꯤ ꯃꯇꯦꯛ ꯑꯃꯐꯥꯎ ꯎꯗꯦ ꯍꯥꯏꯇꯥꯔꯦ꯫ ꯎꯗ꯭ꯔꯦ, ꯁꯨꯡꯎ ꯎꯗ꯭ꯔꯦ꯫ ꯁꯤꯗꯤ ꯅꯣꯡ ꯍꯦꯛ ꯆꯨꯔꯗꯤ ꯏꯁꯤꯡꯗ ꯄꯨꯔꯥ ꯐꯨꯜ ꯑꯗꯨꯝ ꯇꯧꯊꯣꯛꯇꯣꯏꯅꯤ꯫ ꯏꯁꯤꯡ ꯍꯦꯛꯇ ꯊꯨꯝꯃꯦꯕ꯫ ꯏꯁꯤꯡ ꯊꯨꯝꯃꯤꯁꯦ ꯁ꯭ꯋꯥꯏꯗ ꯏꯔꯝ ꯅꯥꯂꯥ ꯍꯥꯏꯇꯥꯔꯦ, ꯗ꯭ꯔꯦꯟꯁꯦ ꯅꯤꯡꯊꯤꯅ ꯂꯩꯇꯕꯗꯩꯔꯥ, ꯗ꯭ꯔꯦꯟꯕꯨꯗꯤ ꯂꯩꯕ ꯎꯏ, ꯃꯁꯤ ꯆꯦꯟꯕ ꯉꯝꯗꯕꯩꯔꯥ ꯀꯩꯒꯤꯅꯣ? ꯗ꯭ꯔꯦꯟꯁꯤ ꯂꯩꯔꯁꯨ ꯃꯇꯤꯛ ꯆꯥꯗꯕ ꯍꯥꯏꯇꯥꯔꯦ, ꯄꯤꯛꯄ꯫ ꯑꯗꯒꯤ ꯏꯁꯤꯡ ꯁꯣꯝ ꯆꯪꯁꯤꯜꯂꯛꯄꯅ ꯍꯦꯟꯖꯤꯟꯕ꯫ ꯆꯤꯡꯗꯒꯤ ꯆꯦꯟꯊꯔꯛꯄꯁꯤꯅ? ꯆꯤꯡꯗ ꯆꯦꯟꯊꯔꯛꯄꯅꯤ꯫ ꯑꯗꯨꯅ ꯃꯁꯤ ꯅꯣꯡ ꯍꯦꯛ ꯆꯨꯈ꯭ꯔꯗꯤ ꯏꯁꯤꯡꯁꯦ ꯄꯤꯛ ꯊꯟꯅ ꯂꯩꯒꯅꯤ꯫ ꯑꯗꯨ ꯃꯊꯛꯇꯨꯗ ꯀꯔꯤꯝ ꯆꯠꯂꯕꯅꯤ, ꯀꯣꯏꯂꯥꯁ ꯑꯗꯨꯝ ꯃꯥꯡꯈ꯭ꯔꯦ꯫ ꯑꯗꯨ ꯀꯣꯏꯂꯥꯁꯁꯤ ꯆꯍꯤ 1 ꯊꯥꯕ, ꯆꯍꯤ 1 ꯐꯥꯗ꯭ꯔꯦ, ꯑꯗꯨꯝ ꯂꯣꯏꯅ ꯑꯗꯨꯝ ꯃꯥꯡꯈ꯭ꯔꯕꯅꯤ꯫ ꯑꯗꯨꯕꯨ ꯋꯥꯇꯔ ꯁꯄ꯭ꯂꯥꯏꯁꯤꯗꯤ ꯀꯃꯥꯏꯅ ꯇꯧꯒꯦ? ꯆꯤꯡꯃꯩꯔꯣꯡ ꯃꯅꯤꯡ ꯂꯩꯀꯥꯏꯔꯣꯝꯗꯒꯤ ꯁꯨꯝ ꯂꯥꯛꯄ ꯃꯇꯝꯗ ꯃꯣꯏ ꯁ꯭ꯋꯥꯏꯁꯨ ꯏꯁꯤꯡ, ꯋꯥꯇꯔ ꯁꯄ꯭ꯂꯥꯏꯁꯤ ꯁꯨꯡꯐꯪ ꯐꯪꯗꯦ ꯍꯥꯏ꯫ ꯋꯥꯇꯔ ꯁꯄ꯭ꯂꯥꯏꯁꯤ ꯈꯨꯃꯟ ꯂꯝꯄꯥꯛꯇꯒꯤ ꯈꯔ ꯆꯪꯕꯅꯦ, ꯑꯗꯨ ꯁ꯭ꯋꯥꯏ ꯃꯇꯦꯛ ꯃꯇꯦꯛꯇꯤ ꯈꯔ ꯐꯪꯉꯦ, ꯁ꯭ꯋꯥꯏꯗ ꯁꯨꯡꯆꯪ ꯆꯪꯗ꯭ꯔꯦ ꯏꯁꯤꯡꯁꯦ꯫ ꯁ꯭ꯋꯥꯏ ꯌꯧꯔꯗꯤ ꯁꯨꯡꯆꯪ ꯆꯪꯗ꯭ꯔꯦ? ꯂꯩꯇꯦ꯫ ꯁ꯭ꯋꯥꯏꯗ ꯋꯥꯇꯔ ꯁꯄ꯭ꯂꯥꯏ ꯂꯩꯇꯦ꯫ ꯃꯌꯥꯝꯁꯤ ꯄ꯭ꯔꯥꯏꯚꯦꯠ ꯇꯦꯡꯀꯔꯗꯒꯤ ꯅꯠꯇ꯭ꯔꯒ ꯕꯣꯇꯂꯤꯡ ꯄ꯭ꯂꯥꯟꯗꯒꯤ ꯂꯩꯅꯔꯦꯕ? ꯑꯩꯈꯣꯏꯗꯤ ꯇꯦꯡꯀꯔꯗ ꯑꯗꯨꯝ ꯂꯩꯌꯦ꯫ ꯇꯦꯡꯀꯔꯗ ꯂꯩꯔꯒ ꯑꯗꯨꯝ ꯁꯤꯖꯤꯟꯅꯩ꯫ ꯋꯥꯇꯔ ꯁꯄ꯭ꯂꯥꯏꯒꯤ ꯏꯁꯤꯡ ꯌꯧꯔꯛꯇ꯭ꯔ ꯇꯥꯔꯒꯁꯨ ꯃꯐꯝꯁꯤꯗ ꯑꯩꯈꯣꯏꯒꯤ ꯋꯥꯇꯔꯒꯤ ꯕꯣꯇꯂꯤꯡ ꯄ꯭ꯂꯥꯟ ꯍꯥꯏꯒꯗ꯭ꯔꯥ, ꯑꯩꯈꯣꯏ ꯃꯌꯥꯝ ꯑꯃꯗꯤ ꯂꯩꯔꯦ꯫ ꯃꯔꯝ ꯑꯗꯨꯅ ꯏꯁꯤꯡꯁꯤ ꯕꯣꯇꯜꯗꯒꯤ ꯂꯩꯅꯕ ꯅꯠꯇ꯭ꯔꯒ ꯄ꯭ꯔꯥꯏꯚꯦꯠ ꯇꯦꯡꯀꯔꯗꯒꯤꯗꯤ ꯁꯨꯡꯁꯣꯏ ꯁꯣꯏꯗꯅ ꯂꯩꯅꯔꯦ ꯍꯥꯏꯔꯦ꯫ ꯃꯁꯤ ꯑꯩꯈꯣꯏ ISBT ꯇꯥꯈꯤꯕ, ꯆꯤꯡꯃꯩꯔꯣꯡ ꯇꯥꯈꯤꯕ ꯌꯥꯝꯅ ꯃꯔꯨ ꯑꯣꯏꯕ ꯂꯝꯕꯤꯅꯤ꯫ ꯑꯗꯨꯕꯨ ꯂꯝꯕꯤꯒꯤ ꯀꯟꯗꯤꯁꯟꯁꯤ ꯌꯦꯡꯕꯤꯌꯨ, ꯑꯩꯈꯣꯏ ꯄꯣꯠꯍꯣꯜ ꯉꯥꯛꯇꯅꯤ, ꯃꯔꯨ ꯑꯣꯏꯅ ꯏꯔꯝ ꯅꯂꯥ ꯐꯠꯇꯕꯗꯒꯤꯅꯤ ꯍꯥꯏ꯫ ꯄꯥꯕꯨꯡꯁꯦ ꯀꯥꯏꯗꯩꯅꯣ? ꯎꯈ꯭ꯔꯨꯜꯗꯒꯤꯅꯦ꯫ ꯎꯈ꯭ꯔꯨꯜꯗꯒꯤꯅꯦꯕ꯫ ꯍꯣꯏ꯫ ꯁ꯭ꯋꯥꯏꯗ ꯁꯨꯝ ꯂꯥꯛꯄ? ꯑꯍꯣꯏ꯫ ꯎꯈ꯭ꯔꯨꯜ ꯀꯃꯥꯏꯅ ꯇꯧꯍꯧꯔꯤꯒꯦ? ꯎꯈ꯭ꯔꯨꯜꯁꯤ ꯑꯗꯨꯝ ꯅꯨꯡꯉꯥꯏꯅ ꯂꯩ, ꯑꯗꯨ ꯂꯝꯕꯤꯗꯤ ꯐꯠꯇꯦꯍꯦ꯫ ꯂꯝꯕꯤꯗꯤ ꯐꯠꯇ꯭ꯔꯦ? ꯂꯝꯕꯤꯗꯤ ꯌꯥꯗ꯭ꯔꯦ, ꯅꯥꯂꯥꯅ ꯂꯣꯏ ꯆꯦꯟꯈ꯭ꯔꯦ꯫ ꯏꯁꯤꯡꯁꯨ ꯂꯣꯏꯅ ꯌꯥꯗ꯭ꯔꯦ, ꯂꯣꯏꯔꯦ, ꯄꯨꯔꯥ ꯅꯤꯜ, ꯇꯣꯇꯦꯜ ꯅꯤꯜ꯫ ꯑꯣꯟꯂꯤ ꯍꯥꯏꯋꯦ ꯈꯛꯇꯅꯦ ꯅꯨꯡꯉꯥꯏ? ꯑꯣ, ꯃꯥꯅꯦ꯫ ꯍꯥꯏꯋꯦꯗꯁꯨ ꯅꯨꯡꯉꯥꯏꯇꯕ ꯑꯦꯔꯤꯌꯥ ꯌꯥꯎꯔꯤ? ꯅꯨꯡꯉꯥꯏꯇꯕ ꯇꯥꯡꯈꯨꯜ ꯍꯥꯏꯋꯦ ꯅꯨꯡꯉꯥꯏꯇꯦ, ꯑꯗꯨꯒ ꯑꯦꯁꯦꯝꯕ꯭ꯂꯤ ꯔꯣꯗ ꯑꯗꯨꯁꯨ ꯅꯨꯡꯉꯥꯏꯇꯦ꯫ ꯑꯁ, ꯌꯥꯗ꯭ꯔꯦꯗ, ꯃꯅꯤꯄꯨꯔꯁꯤ ꯀꯔꯞꯁꯟꯅ ꯂꯣꯏꯔꯦꯗ꯫ ꯂꯝꯕꯤꯁꯤ ꯀꯌꯥꯝ ꯅꯨꯡꯉꯥꯏꯇ꯭ꯔꯒꯦ? ꯑꯗꯣ ꯃꯌꯥꯝꯁꯦ ꯏꯚꯟ ꯃꯁꯤ ꯊꯧꯒꯠꯂꯛꯄ ꯉꯝꯅꯗ꯭ꯔꯦ, ꯑꯗꯨꯒ ꯂꯝꯕꯤꯒꯤ ꯃꯔꯥꯛꯁꯨ ꯌꯥꯝ ꯄꯤꯛꯄꯅꯤꯅ ꯒꯥꯔꯤ ꯑꯅꯤ ꯂꯥꯛꯄ ꯃꯇꯝ ꯊꯩꯅꯕ ꯌꯥꯗ꯭ꯔꯦ꯫ ꯍꯧꯖꯤꯛꯇꯤ ꯑꯩꯈꯣꯏꯒꯤ, ꯀꯔꯤ ꯍꯥꯏꯕ꯭ꯔꯥ, ꯁꯤꯇꯤꯗꯨꯁꯨ ꯁ꯭ꯃꯥꯔꯠ ꯁꯤꯇꯤ꯫ ꯁ꯭ꯃꯥꯔꯠ ꯁꯤꯇꯤꯗꯨ ꯂꯥꯛꯈ꯭ꯔꯒꯗꯕꯅꯤ꯫ ꯑꯗꯨꯅ ꯑꯁꯤꯒꯤꯁꯤꯁꯨ ꯁꯨꯝ ꯃꯈꯣꯏꯒꯤ ꯄ꯭ꯂꯥꯟꯁꯦ ꯏꯟ ꯒ꯭ꯔꯦꯇꯔ ꯑꯥꯎꯠꯂꯨꯛꯇ ꯄ꯭ꯂꯥꯟ ꯇꯧꯕꯤꯔꯒ ꯂꯝꯕꯤꯁꯦ ꯐꯖꯅ ꯁꯦꯝꯕꯤꯔꯕꯗꯤ ꯑꯩꯈꯣꯏ ꯏꯝꯐꯥꯜꯁꯦ ꯍꯦꯟꯅ ꯃꯤꯅ ꯌꯦꯡꯕꯗꯁꯨ ꯐꯖꯒꯅꯤ, ꯑꯗꯨꯒ ꯂꯩꯕꯗꯁꯨ ꯅꯨꯡꯉꯥꯏꯒꯅꯤ ꯍꯥꯏꯖꯅꯤꯡꯉꯦ꯫ ꯂꯝꯕꯤꯁꯦ ꯁꯦꯝꯍꯟꯅꯤꯡꯉꯤ꯫ ꯚꯣꯠ ꯃꯌꯥꯗꯒ ꯁꯦꯝꯃꯛꯀꯗ꯭ꯔꯥ ꯍꯥꯏꯗꯤ ꯉꯥꯏꯅꯔꯤꯅꯤꯀꯣ ꯃꯌꯥꯝꯅ꯫ ꯃꯅꯤꯄꯨꯔꯒꯤ ꯆꯠꯅꯕꯤꯅꯦꯕ ꯃꯁꯦ꯫ ꯑꯗꯣ ꯁꯤꯒꯤ ꯂꯝꯕꯤꯁꯤꯗꯤ ꯑꯩꯈꯣꯏ ꯏꯔꯝ ꯅꯂꯥ ꯐꯠꯇꯕꯗꯒꯤꯁꯨ ꯑꯣꯏꯔ ꯃꯥꯜꯂꯦ꯫ ꯀꯩꯅꯣ, ꯏꯔꯝ ꯅꯂꯥ ꯐꯠꯇꯕꯗ ꯍꯦꯟꯇꯣꯛꯑꯗꯅꯅꯦ, ꯅꯣꯡ ꯆꯨꯔꯒꯁꯨ ꯑꯝꯇ ꯆꯠ ꯌꯥꯗ꯭ꯔꯦ꯫ ꯅꯨꯡꯁꯥ ꯁꯥꯔꯒꯅ ꯁꯤꯒꯤ ꯎꯐꯨꯟ ꯃꯌꯥꯝꯁꯤꯅ ꯀꯔꯤꯝꯇ ꯃꯤ ꯄꯨꯝꯅꯃꯛꯁꯦ ꯅꯥꯕꯒꯤꯅꯦ, ꯌꯥꯝꯅ ꯈꯨꯗꯣꯡꯆꯥꯗꯕ ꯍꯥꯏꯗꯨ ꯑꯣꯏꯔꯦꯀꯣ꯫ ꯑꯗꯒꯤ ꯒꯥꯔꯤꯁꯦ ꯑꯅꯤ ꯊꯩꯅꯔꯛꯄ ꯃꯇꯝꯗꯅ ꯍꯧꯖꯤꯛꯇꯁꯨ ꯑꯦꯛꯁꯤꯗꯦꯟ ꯊꯣꯛꯈ꯭ꯔꯦ꯫ ꯋꯥꯡꯈꯩ ꯀꯦꯟꯗ꯭ꯔꯒ, ꯑꯗꯒꯤ ꯍꯩꯉꯥꯡ ꯀꯦꯟꯗ꯭ꯔꯒ, ꯕꯤꯔꯦꯟꯒ ꯏꯔꯥꯕꯣꯠꯀ꯫ ꯁ꯭ꯋꯥꯏꯁꯤꯅ ꯋꯥꯡꯈꯩ ꯑꯣꯏꯗꯣꯏꯔꯥ? ꯑꯣꯏꯗꯣꯏꯕ꯫ ꯁꯣꯝꯅ ꯍꯩꯉꯥꯡ, ꯂꯝꯕꯤ ꯃꯃꯥꯡꯁꯤꯅ ꯍꯩꯉꯥꯡ꯫ ꯍꯩꯉꯥꯡ ꯑꯣꯏꯗꯣꯏꯕ꯫ ꯑꯗꯨꯅ ꯑꯅꯤꯁꯤ ꯂꯧꯇꯥꯅ ꯂꯩꯕꯗꯅꯦ, ꯑꯩꯈꯣꯏ ꯄ꯭ꯔꯖꯥꯗꯗꯤ ꯌꯥꯝꯅ ꯑꯋꯥꯕ ꯑꯣꯏꯔꯦꯕ꯫ ꯃ꯭ꯌꯨꯅꯤꯁꯤꯄꯥꯂꯤꯇꯤ ꯑꯦꯔꯤꯌꯥꯗ ꯁꯨꯃꯥꯏꯅ ꯂꯩꯕꯁꯤꯗꯤ ꯑꯝꯇ ꯌꯥꯎꯗꯦ, ꯎꯗꯦ꯫ ꯁꯦꯝꯕꯤꯌꯨ ꯍꯥꯏ ꯌꯥꯗꯦ, ꯑꯩꯈꯣꯏꯁꯨ ꯏꯔꯥꯕꯣꯠꯀꯤ ꯃꯤꯅꯤ꯫ ꯑꯗꯨꯕꯨ ꯁꯦꯝꯕꯤꯌꯨ ꯍꯥꯏ ꯌꯥꯗꯦ꯫ ꯊꯛꯅ ꯆꯥꯅꯕ ꯏꯁꯤꯡꯁꯤꯗꯤ ꯋꯥꯇꯔ ꯁꯄ꯭ꯂꯥꯏꯒꯤ ꯐꯪꯉꯤꯕꯣ? ꯋꯥꯇꯔ ꯁꯄ꯭ꯂꯥꯏ ꯐꯪꯉꯦ ꯑꯗꯨꯗꯤ꯫ ꯁ꯭ꯋꯥꯏꯁꯦ ꯐꯪꯉꯕꯣ? ꯑꯁ꯭ꯋꯥꯏꯗꯤ ꯑꯝꯇ ꯐꯪꯍꯧꯗꯦꯗ꯫ ꯑꯩꯈꯣꯏ ꯁ꯭ꯋꯥꯏꯗꯤ ꯌꯥꯝ ꯐꯖꯅ ꯐꯪꯉꯦ ꯏꯁꯤꯡꯒꯤꯗꯤ꯫ ꯂꯅꯥꯏꯅ ꯁꯦꯝꯕꯅꯤ ꯁꯤ, ꯒꯣꯔꯃꯦꯟꯅ ꯁꯦꯝꯕ ꯅꯠꯇꯦ꯫ ꯒꯣꯔꯃꯦꯟꯅ ꯁꯦꯝꯕ ꯅꯠꯇꯦ? ꯅꯠꯇꯦ, ꯂꯅꯥꯏ ꯀ꯭ꯂꯕꯀ ꯇꯧꯔꯒ꯫ ꯏꯔꯥꯕꯣꯠꯅꯗꯤ ꯗ꯭ꯔꯦꯟꯁꯦ ꯁꯦꯝꯅꯦꯅ ꯀꯣꯠꯄꯗꯤ ꯍꯧꯈ꯭ꯔꯦꯀꯣ, ꯑꯗꯨꯒ ꯍꯧꯖꯤꯛꯐꯥꯎꯗꯤ ꯀꯔꯤꯝꯐꯥꯎ ꯇꯧꯗ꯭ꯔꯦ꯫ ꯀꯣꯊꯣꯛꯈ꯭ꯔꯕꯅꯤꯅ, ꯂꯥꯎꯊꯣꯛꯑꯕꯅꯤꯅ ꯂꯝꯕꯤ ꯄꯤꯛꯁꯜꯂꯦ, ꯒꯥꯔꯤ ꯑꯦꯛꯁꯤꯗꯦꯟ ꯊꯣꯛꯑꯦ꯫ ꯁꯣꯝ ꯃꯃꯥꯡꯒꯤꯁꯤꯗꯤ RCCꯒꯤ ꯅꯥꯂꯥ ꯐꯖꯅ ꯁꯦꯝꯕꯤꯔ ꯂꯩꯔꯦ꯫ ꯁꯣꯝꯒꯤꯗꯤ ꯍꯟꯗꯛ ꯀꯣꯠꯈ꯭ꯔꯒ ꯁꯦꯝꯗ꯭ꯔꯤ ꯃꯥꯅꯦ? ꯁꯦꯝꯗ꯭ꯔꯤ꯫ ꯁꯦꯝꯗ꯭ꯔꯤ꯫ ꯑꯗꯣ ꯂꯝꯕꯤꯒꯁꯦ ꯁꯦꯝꯃꯛꯇꯧ ꯃꯥꯜꯂꯦ꯫ ꯈꯪꯗꯦ, ꯍꯟꯗꯛ ꯁꯦꯝꯅꯤꯗꯤ ꯍꯥꯏꯕꯅꯤ꯫ ꯍꯩꯉꯥꯡ ꯀꯦꯟꯗ꯭ꯔ ꯂꯩꯅ, ꯁꯤꯅ ꯋꯥꯡꯈꯩꯅꯦꯕ꯫ ꯑꯗꯨ ꯀꯦꯟꯗ꯭ꯔ ꯑꯅꯤꯒꯤ ꯑꯣꯏ ꯇꯥꯏꯅꯕꯅꯤꯅ ꯂꯝꯕꯤꯁꯦ ꯌꯥꯝ ꯐꯠꯇꯔꯦꯕ ꯑꯁꯨꯛꯀꯤ ꯃꯇꯤꯛ꯫ ꯀꯦꯟꯗ꯭ꯔ ꯑꯅꯤ ꯇꯥꯏꯅꯕꯅꯤꯅ ꯑꯅꯤꯃꯛ ꯑꯃꯨꯛ ꯇꯧꯅꯗ꯭ꯔꯦꯕ꯫ ꯁꯤꯅ ꯑꯣꯖꯥ ꯏꯔꯥꯕꯣꯠꯅ ꯍꯟꯗꯛ ꯁꯦꯝꯅꯦꯅ ꯇꯧꯔꯤꯅꯦ, ꯏꯁꯤꯡ ꯆꯥꯎꯕꯒꯤ꯫ ꯊꯨꯝꯃꯦꯕ꯫ ꯃꯥꯏ ꯃꯥꯒꯤ ꯑꯦꯔꯤꯌꯥ ꯈꯛꯇꯅꯦꯕ ꯁꯦꯝꯅꯔꯤꯁꯦ꯫ ꯁꯦꯝꯅꯔꯤꯁꯦ, ꯑꯧ, ꯆꯨꯝꯃꯦ꯫ ꯁꯣꯝ ꯃꯃꯥꯡꯒꯤꯁꯤꯅ ꯍꯩꯉꯥꯡ ꯑꯣꯏꯕꯅꯤ, ꯍꯩꯉꯥꯡ ꯁꯦꯝꯖꯈꯤꯕꯅꯦꯕ꯫ ꯁꯣꯝꯒꯤꯁꯤꯅ ꯋꯥꯡꯈꯩ ꯑꯣꯏꯕꯅꯤ, ꯋꯥꯡꯈꯩꯅ ꯁꯦꯝꯃꯤꯅꯦꯕ꯫ ꯑꯧ, ꯍꯟꯗꯛ ꯁꯦꯝꯅꯤ ꯍꯥꯏꯅ ꯇꯧꯕ ꯍꯧꯔꯛꯏꯅꯦ꯫ ꯑꯗꯨ ꯂꯝꯕꯤꯁꯤꯗꯤ ꯑꯅꯤꯃꯛꯀꯤ ꯑꯃꯨꯛ ꯅꯠꯇꯕ ꯖꯥꯠꯂꯥ? ꯈꯪꯗꯦ, ꯑꯗꯨꯅꯦ ꯍꯥꯏꯁꯦ꯫ ꯇꯣꯉꯥꯟ ꯇꯣꯉꯥꯟꯅ ꯑꯗꯨꯝ ꯈꯥꯏꯗꯣꯛꯅꯔꯦ꯫ ꯑꯗꯨꯅꯤ ꯐꯠꯇꯕ ꯍꯥꯏꯁꯦ꯫ ꯇꯣꯉꯥꯟ ꯇꯣꯉꯥꯟꯅ ꯈꯥꯏꯗꯣꯛꯅꯔꯕꯅꯤꯅ ꯑꯃꯅꯁꯨ ꯁꯦꯝꯗ, ꯑꯃꯅꯁꯨ ꯁꯦꯝꯗ꯫ ꯑꯗꯨꯕꯨ ꯁꯣꯝ ꯅꯥꯀꯟꯒꯤ ꯅꯥꯂꯥꯁꯤꯗꯤ, ꯂꯝꯕꯤꯒꯤ ꯁꯣꯝ ꯅꯥꯀꯟ ꯊꯪꯕ ꯅꯥꯂꯥꯁꯤꯗꯤ ꯋꯥꯡꯈꯩ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯕꯅꯤꯅ ꯍꯟꯗꯛꯇ ꯅꯧꯅ ꯀꯣꯠꯈ꯭ꯔꯦ ꯍꯥꯏꯔꯦ꯫ ꯅꯧꯅ ꯀꯣꯠꯈꯤꯕ ꯇꯥꯔꯒꯁꯨ ꯃꯃꯥꯡ ꯊꯪꯕꯗ ꯂꯩꯕ ꯍꯩꯉꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ RCCꯒꯤ ꯗ꯭ꯔꯦꯟ ꯑꯁꯨꯃꯥꯏꯅꯗꯤ ꯑꯁꯣꯝꯗꯁꯨ ꯆꯟꯕꯤꯔꯝꯗ꯭ꯔꯦ꯫ ꯑꯁꯣꯝꯒꯤꯁꯨ ꯆꯟꯕꯤ ꯇꯥꯔꯒꯗꯤ ꯂꯝꯕꯤꯁꯤ ꯍꯦꯟꯅ ꯀꯥꯏꯊꯔꯛꯄꯗꯒꯤ ꯀꯟꯕ ꯉꯝꯒꯅꯤ, ꯑꯗꯨꯒ ꯌꯦꯡꯕꯗꯁꯨ ꯅꯨꯡꯉꯥꯏꯅꯤ, ꯏꯁꯤꯡꯁꯨ ꯅꯤꯡꯊꯤꯅ ꯆꯦꯟꯕ ꯉꯝꯒꯅꯤ ꯍꯥꯏꯕꯅꯤ꯫ ꯑꯗꯨꯕꯨ ꯍꯧꯖꯤꯛ ꯂꯩꯔꯤꯕ ꯂꯝꯕꯤꯒꯤ ꯀꯟꯗꯤꯁꯟꯁꯤꯗꯤ ꯑꯩꯈꯣꯏ ꯂꯝꯕꯤ ꯐꯠꯇꯕ ꯍꯥꯏꯗꯣꯏꯔꯥ ꯀꯔꯤ ꯍꯥꯏꯗꯣꯏꯅꯣ ꯈꯪꯗ꯭ꯔꯦ꯫ ꯃꯁꯤ ꯑꯩꯈꯣꯏ ꯀꯨꯠꯄ ꯇꯣꯡꯕꯒꯤ ꯆꯥꯡꯒꯁꯦ ꯑꯃꯠꯇ ꯃꯥꯟꯅꯗꯕ, ꯇꯣꯡꯅꯤꯡꯕ ꯖꯒꯥꯗꯅ ꯇꯣꯡꯕ, ꯀꯨꯠꯅꯤꯡꯕ ꯖꯒꯥꯗꯅ ꯀꯨꯠꯄ, ꯃꯐꯝ ꯁ꯭ꯋꯥꯏ ꯈꯛꯇ ꯅꯠꯇꯅ ꯊ꯭ꯔꯨ ꯑꯥꯎꯠ ꯑꯩꯈꯣꯏꯒꯤ ꯆꯤꯡꯐꯥꯎ ꯍꯥꯏꯇꯥꯔꯦ, ꯑꯩꯈꯣꯏ ISBTꯗꯒꯤ ꯆꯪꯉꯒ ꯆꯤꯡꯐꯥꯎꯒꯤ ꯂꯝꯕꯤꯁꯤꯗ ꯁꯤꯒꯤ ꯀꯟꯗꯤꯁꯟ ꯂꯩꯔꯤꯁꯦ꯫ ꯑꯗꯨꯒ ꯍꯥꯏꯔꯤꯕ ꯁꯦꯝ ꯂꯝꯕꯤꯁꯤꯗꯒꯤ ꯅꯥꯛ ꯌꯦꯠꯇ ꯆꯪꯈꯤꯕ ꯂꯩꯔꯛꯁꯤꯡꯁꯤꯁꯨ ꯑꯗꯨꯃꯛ ꯀꯟꯗꯤꯁꯟ ꯏꯃꯥꯟ ꯃꯥꯟꯅꯔꯤ꯫ ꯂꯝꯕꯤꯁꯤ ꯌꯥꯝꯅ ꯐꯠꯇ꯭ꯔꯦ꯫ ꯑꯗꯨꯒ ꯃꯐꯝ ꯑꯁꯤꯗ ꯗ꯭ꯔꯦꯟ ꯑꯃꯁꯨ ꯅꯤꯡꯊꯤꯅ ꯁꯦꯝꯕꯤꯕꯒꯤ ꯃꯊꯧ ꯇꯥꯔꯤ꯫ ꯍꯧꯖꯤꯛꯀꯤ ꯑꯣꯏꯅꯗꯤ ꯀꯣꯟꯁꯇꯤꯇ꯭ꯋꯦꯟꯁꯤ ꯑꯅꯤꯒꯤ ꯇꯥꯏꯅꯕ ꯂꯝꯕꯤꯅꯤ ꯍꯥꯏꯗꯨꯅ ꯑꯃꯅꯁꯨ ꯁꯦꯝꯗ, ꯑꯃꯅꯁꯨ ꯁꯦꯝꯗꯅ ꯌꯦꯡꯅꯔꯒ ꯂꯩꯔꯦ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ, ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯅꯠꯇ꯭ꯔꯒ ꯑꯗꯣꯝꯒꯤ ꯂꯩꯀꯥꯏꯗꯁꯨ ꯂꯩꯀꯥꯏꯒꯤ ꯋꯥꯀꯠꯀꯤ ꯇꯤꯝꯅ ꯂꯥꯛꯍꯟꯅꯤꯡꯕ ꯇꯥꯔꯒꯗꯤ ꯑꯩꯈꯣꯏꯗ ꯈꯪꯕꯤꯔꯛꯄ ꯌꯥꯒꯅꯤ꯫ ꯑꯩꯈꯣꯏꯒꯤ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯠ꯫ ꯆꯠꯈ꯭ꯔꯦ꯫ ꯑꯗꯨꯗꯨꯅꯦ, ꯀꯥꯕꯁꯨ ꯀꯥꯗꯕꯁꯨ ꯄꯩꯁꯥꯗ ꯂꯣꯏ ꯆꯠꯈ꯭ꯔꯦ꯫ ꯑꯩꯁꯨ ꯍꯧꯖꯤꯛ ꯄꯩꯁꯥ ꯄꯤꯔꯗꯤ ꯑꯗꯨꯝ ꯆꯠꯀꯅꯤ꯫ ꯏꯃꯥꯁꯨ ꯄꯩꯁꯥ ꯄꯤꯔꯗꯤ ꯑꯗꯨꯝ ꯆꯠꯀꯅꯤ? ꯆꯠꯀꯅꯤ꯫ ꯏꯃꯥꯒ ꯑꯇꯣꯞꯄꯒ ꯆꯞ ꯃꯥꯟꯅꯗ꯭ꯔꯣ? ꯍꯣꯔꯦꯟ ꯇꯤꯚꯤꯗ ꯆꯥꯎꯅ ꯍꯥꯏꯔꯛꯑꯣ꯫